ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 461ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯁꯤꯡꯅꯨꯡ ꯃꯅꯨꯡ ꯑꯗꯨꯗ ꯆꯤꯡꯋꯥꯏꯗꯨ ꯆꯨꯔꯨꯡ ꯁꯥꯅ ꯂꯩꯔꯤꯕ ꯀꯥꯔꯣꯡ ꯑꯗꯨ ꯃꯆꯥꯅꯨꯄꯤꯒꯤ ꯉꯁꯤꯒꯤ ꯃꯑꯣꯡ ꯃꯇꯧ, ꯃꯆꯥꯅꯨꯄꯤꯅ ꯆꯩ ꯊꯥꯡꯗꯨꯅ ꯃꯉꯣꯟꯗ ꯃꯄꯥꯃꯛꯅꯤ ꯀꯥꯎ ꯃꯈꯩ ꯅꯆꯥ ꯅꯠꯇꯦ ꯍꯥꯏꯗꯨꯅ ꯋꯥꯍꯩ ꯀꯌꯥ ꯃꯐꯝꯗ ꯍꯥꯏꯔꯕꯁꯤꯗ ꯋꯥꯈꯜ ꯈꯖꯤꯛ ꯅꯥꯟꯊꯔꯛꯄꯒꯨꯝꯅꯁꯨ ꯇꯧ꯫ ꯑꯩꯕꯨ ꯏꯆꯥꯅꯨꯄꯤ ꯌꯥꯄꯤꯁꯅꯥꯅ ꯍꯥꯏꯔꯤꯕ ꯋꯥꯐꯝꯁꯤꯕꯨ ꯇꯝꯌꯥꯊꯦꯜ ꯈꯨꯜꯗ ꯃꯃꯥ ꯃꯆꯥ ꯑꯁꯤꯕꯨ ꯂꯩꯍꯜꯂꯨꯕꯅ ꯆꯨꯝꯒꯅꯤ꯫ ꯃꯍꯥꯛ ꯁꯨꯔꯨꯡꯗꯨꯗꯒꯤ ꯊꯣꯔꯛꯂꯒ ꯑꯇꯣꯞꯄ ꯆꯤꯡꯃꯥꯏ ꯅꯥꯀꯜ ꯑꯃꯗ ꯐꯝꯂꯒ ꯅꯨꯡꯁꯤꯠ ꯂꯤꯔꯤ ꯂꯤꯔꯤ ꯁꯤꯠꯂꯕꯗꯨꯅ ꯃꯁꯥꯗ ꯁꯥꯎꯝ ꯌꯩꯅ ꯋꯥꯈꯜ ꯀꯌꯥꯅꯤ ꯈꯜꯂꯤꯕ꯫ ꯑꯩꯒꯤ ꯏꯄꯥꯞꯅ ꯑꯩꯒꯤ ꯂꯣꯏꯅꯕꯤ ꯑꯃꯗꯤ ꯃꯔꯥꯜ ꯂꯩꯇ꯭ꯔꯕꯤ ꯏꯆꯥ ꯑꯁꯤꯕꯨ ꯁꯨꯞꯅ ꯃꯝꯂꯕ ꯁꯨꯔꯨꯡ ꯑꯃꯒꯤ ꯃꯅꯨꯡꯗ ꯊꯝꯕ ꯑꯃꯗꯤ ꯁꯌꯤꯡ ꯑꯌꯤꯡꯒꯤ ꯃꯔꯛꯇ ꯇꯤꯜꯍꯟꯗꯨꯅ ꯂꯩꯍꯟꯕ ꯍꯥꯏꯕꯁꯤ ꯄꯥꯡꯗꯕ ꯑꯩꯒꯤ ꯏꯊꯧ꯫ ꯑꯩꯅ ꯃꯇꯧ ꯀꯔꯝꯅ ꯑꯩꯒꯤ ꯂꯣꯏꯅꯕꯤ ꯑꯃꯗꯤ ꯑꯩꯒꯤ ꯏꯆꯥꯅꯨꯄꯤ ꯑꯁꯤꯕꯨ ꯇꯝꯌꯥꯊꯦꯜ ꯈꯨꯜꯗ ꯍꯜꯍꯟꯗꯨꯅ ꯍꯥꯟꯅꯒꯤ ꯄꯨꯟꯁꯤ ꯃꯔꯦꯜꯗ ꯂꯩꯍꯟꯒꯗꯕ? ꯑꯩꯒꯤ ꯏꯇꯥꯎ ꯑꯃꯥꯏꯕ ꯇꯣꯂꯦꯟꯒꯤ ꯃꯐꯝꯗ ꯆꯠꯂꯒ ꯍꯥꯏꯖꯔꯨꯗꯨꯅ ꯃꯍꯥꯛꯅ ꯌꯥꯕꯤꯔꯕꯗꯤ ꯄꯨꯝꯅꯃꯛ ꯑꯐꯕ ꯑꯣꯏꯒꯅꯤ꯫ ꯑꯗꯨꯕꯨ ꯃꯍꯥꯛꯀꯤ ꯃꯆꯥꯅꯨꯄꯥ ꯂꯥꯏꯉꯝꯕꯨ ꯑꯩꯅ ꯍꯥꯠꯇꯣꯛꯂꯦ ꯍꯥꯏꯔꯒ ꯆꯤꯡ ꯑꯗꯨꯅ ꯅꯟꯅ ꯐꯨꯝꯖꯤꯟꯅ ꯊꯝꯈ꯭ꯔꯕꯗꯨꯗ ꯑꯩꯅ ꯃꯁꯤꯕꯨ ꯀꯔꯝꯅ ꯍꯥꯏꯖꯒꯗꯕ? ꯂꯥꯏꯑꯣꯏꯈ꯭ꯔꯕ ꯂꯥꯏꯉꯝꯕꯨ ꯑꯩꯅ ꯂꯥꯏꯔꯩꯕꯥꯛꯇꯒꯤ ꯀꯔꯝꯅ ꯂꯧꯔꯨꯗꯨꯅ ꯄꯨꯝꯅꯃꯛꯁꯤꯕꯨ ꯇꯥꯏꯁꯤꯟꯅꯍꯟꯒꯗꯧꯔꯤꯕ? ꯈꯪꯗ꯭ꯔꯦ, ꯑꯩ ꯈꯪꯗ꯭ꯔꯦ꯫ ꯑꯩꯅ ꯇꯧꯖꯔꯨꯕꯒꯤ ꯃꯍꯩ ꯏꯁꯥꯅ ꯍꯧꯖꯤꯛ ꯐꯪꯖꯔꯦꯗꯅ꯫ ꯂꯥꯏꯉꯝ ꯁꯤꯔꯦ ꯍꯥꯏꯕ ꯋꯥꯁꯤ ꯏꯆꯥꯅꯨꯄꯤꯅ ꯊꯥꯖꯗꯕꯒꯨꯝꯅꯁꯨ ꯇꯧꯔꯤꯕ꯫ ꯂꯥꯏꯉꯝꯒꯤ ꯃꯅꯥꯛꯇ ꯊꯤꯟꯕꯤꯌꯨ, ꯂꯥꯏꯉꯝꯗ ꯃꯍꯥꯛꯄꯨ ꯊꯥꯖꯕꯤꯌꯨ ꯍꯥꯏꯔꯤꯕ꯫ ꯍꯦ ꯈꯣꯌꯨꯝ ꯇꯥꯏꯕꯪ ꯁꯦꯝꯕꯤꯕ ꯃꯄꯨ, ꯅꯍꯥꯛꯀꯤ ꯀꯨꯝꯍꯩ ꯑꯁꯤꯕꯨ ꯀꯔꯤꯅꯣ? ꯇꯣꯜꯂꯕ, ꯄꯥꯞ ꯆꯦꯜꯂꯕ ꯑꯩꯅ ꯈꯪꯕ ꯉꯝꯖꯗ꯭ꯔꯦ꯫ ꯑꯩꯒꯤ ꯏꯆꯥꯅꯨꯄꯤ ꯑꯄꯤꯁꯅꯥꯒꯤ ꯄꯨꯟꯁꯤ ꯃꯔꯦꯜ ꯑꯁꯤꯕꯨ ꯑꯁꯨꯝꯅ ꯁꯨꯝ ꯂꯩꯍꯜꯂꯒꯗ꯭ꯔꯥ?" ꯍꯥꯏꯅ ꯀꯥꯔꯣꯡ ꯑꯗꯨ ꯃꯈꯨꯠ ꯑꯅꯤ ꯑꯗꯨ ꯐꯟꯇꯣꯛꯂꯒ ꯃꯃꯥꯏꯗꯨ ꯅꯣꯡꯃꯗꯨ ꯑꯇꯤꯌꯥ ꯊꯛ ꯑꯣꯟꯈꯠꯂꯒ ꯍꯤꯛꯅ ꯍꯤꯛꯅ ꯀꯞꯅ ꯇꯦꯡꯊꯥꯖꯔꯤ꯫ ꯑꯀꯣꯏꯕꯁꯤꯗ ꯅꯨꯡꯁꯤꯠ ꯂꯤꯔꯤ ꯂꯤꯔꯤ ꯁꯤꯠꯄ ꯁꯧ ꯃꯔꯛ ꯑꯁꯤꯗ ꯆꯦꯛꯂꯥ ꯀꯌꯥꯁꯨ ꯇꯝꯌꯥꯊꯦꯜ ꯈꯨꯜ ꯂꯩꯔꯤꯕ ꯃꯥꯏꯀꯩ ꯑꯁꯣꯝꯗ ꯄꯥꯏꯈꯤꯕꯒꯨꯝ ꯀꯥꯔꯣꯡꯒꯤ ꯃꯃꯤꯠ ꯃꯤꯠꯁꯅꯥꯗꯨꯅ ꯎꯔꯤ꯫ "ꯍꯦ ꯄꯣꯝꯕꯤ ꯆꯦꯛꯂꯥꯑꯣ, ꯅꯈꯣꯏꯅ ꯑꯩꯒꯤ ꯅꯤꯡꯉꯝꯗ꯭ꯔꯕ, ꯇꯝꯉꯝꯗ꯭ꯔꯕ ꯄꯥꯎ ꯑꯁꯤꯕꯨ ꯇꯝꯕꯤꯌꯨ꯫ ꯃꯤꯀꯤ ꯊꯤ ꯃꯤꯇꯝꯕ, ꯏꯁꯥꯒꯤꯗꯃꯛ ꯈꯟꯖꯔꯨꯕ, ꯑꯩꯅ ꯇꯧꯕꯅ ꯍꯦꯜꯂꯦ ꯈꯟꯖꯔꯨꯕ ꯀꯥꯔꯣꯡ ꯑꯗꯣ ꯃꯁꯥꯅ ꯇꯧꯖꯔꯨꯕ ꯃꯄꯥꯞꯅ ꯃꯌꯨꯝꯗ ꯍꯟꯕ ꯉꯝꯗꯅ ꯋꯥꯅ ꯆꯥꯛꯅ ꯆꯤꯡꯅꯨꯡꯗ ꯂꯩꯍꯧꯏ ꯍꯥꯏꯗꯨꯅ ꯇꯝꯌꯥꯊꯦꯜ ꯈꯨꯜꯒꯤ ꯏꯇꯥꯎ ꯇꯣꯂꯦꯟꯗꯕꯨ ꯇꯝꯕꯤꯌꯨꯀꯣ, ꯍꯦ ꯄꯣꯝꯕꯤ ꯆꯦꯛꯂꯥꯑꯣ" ꯍꯥꯏꯅ ꯑꯉꯥꯎꯕ ꯑꯃ ꯀꯥꯔꯣꯡꯗꯨ ꯀꯞꯂꯤꯕ꯫ ꯑꯌꯨꯛꯀꯤ ꯃꯇꯝ, ꯅꯥꯀꯜ ꯑꯃꯔꯣꯝꯗ ꯆꯤꯡꯅꯨꯡ ꯈꯨꯜ ꯑꯗꯨꯗ ꯑꯃꯥꯏꯕ ꯇꯣꯂꯦꯟꯁꯨ ꯆꯥꯎꯃꯩ ꯑꯗꯨꯒ ꯋꯥꯍꯩ ꯋꯥꯇꯥ ꯈꯔꯗꯤ ꯍꯥꯏꯅꯗꯨꯅ ꯄꯨꯛꯃꯦꯟ ꯄꯥꯎꯃꯤꯟꯅꯕ ꯉꯝꯂꯤ꯫ ꯆꯥꯎꯃꯩꯁꯨ ꯋꯥ ꯂꯟ ꯏꯟꯊꯤ ꯅꯨꯡꯉꯥꯏꯅ ꯉꯥꯡꯗꯦ, ꯃꯁꯥꯁꯨ ꯏꯁꯣꯛ ꯁꯣꯛꯊꯕꯒꯨꯝ ꯇꯧ꯫ ꯑꯃꯥꯏꯕ ꯇꯣꯂꯦꯟꯅ, "ꯍꯥꯏꯕꯤꯌꯨ ꯆꯥꯎꯃꯩ, ꯏꯇꯥꯎ ꯃꯤꯉꯝꯕꯗꯨ ꯁꯨꯡꯁꯣꯏ ꯁꯣꯏꯗꯅ ꯇꯥꯏꯕꯪ ꯃꯤꯑꯣꯏꯕꯒꯤ ꯂꯥꯡꯑꯣ ꯂꯥꯡꯗꯥꯏ ꯂꯧꯔꯒ ꯈꯨꯜ ꯑꯁꯤꯗ ꯍꯜꯂꯛꯈꯤꯒꯅꯤ꯫ ꯅꯨꯃꯤꯠ ꯁꯤꯡꯕꯨꯡ ꯈꯔꯅꯤꯗꯤ ꯅꯈꯣꯏꯅ ꯉꯥꯏꯔꯣ꯫ ꯑꯗꯨꯒꯅꯦ, ꯃꯅꯤꯌꯥꯏ ꯑꯣꯏꯕꯁꯦ ꯃꯁꯤꯃꯗꯤ ꯆꯦꯛꯁꯤꯟꯅ ꯅꯁꯥꯗꯒꯤ ꯊꯥꯗꯅ ꯊꯝꯃꯨꯀꯣ꯫ ꯌꯥꯔꯤꯕ ꯃꯈꯩ ꯏꯇꯥꯎ ꯃꯤꯉꯝꯕꯅ ꯂꯥꯛꯇ꯭ꯔꯤꯉꯩ ꯐꯥꯎꯕꯗꯤ ꯌꯨꯝꯁꯤꯗꯒꯤ ꯃꯅꯤꯌꯥꯏ ꯑꯣꯏꯕꯁꯤ ꯃꯄꯥꯜ ꯂꯥꯡꯗ ꯄꯨꯊꯣꯛꯍꯩꯔꯤ꯫ ꯆꯦꯛꯁꯤꯟꯅ ꯂꯩꯁꯤ꯫ ꯑꯩꯅ ꯀꯔꯤꯒꯨꯝꯕ ꯈꯔꯁꯨ ꯈꯪꯕ ꯂꯩ꯫ ꯄꯨꯛꯃꯦꯟ ꯄꯥꯎꯃꯤꯟꯅꯅꯤꯡꯕꯗꯤ ꯌꯥꯝꯅ ꯂꯩ, ꯑꯗꯨꯕꯨ ꯏꯇꯥꯎ ꯃꯍꯥꯛ ꯂꯩꯔꯝꯗ꯭ꯔꯕꯅꯤꯅ ꯑꯩꯁꯨ ꯊꯦꯡꯊꯈꯤꯅꯕꯅꯤ꯫ ꯇꯝꯌꯥꯊꯦꯜ ꯈꯨꯜꯒꯤ ꯃꯥꯏꯀꯩ ꯄꯥꯡꯂꯒꯦꯗꯣ꯫" "ꯑꯣꯖꯥ ꯃꯥꯏꯕ, ꯃꯇꯝ ꯈꯖꯤꯛ ꯅꯨꯃꯤꯠ ꯅꯤꯅꯤ ꯍꯨꯝꯅꯤꯇꯒ ꯆꯣꯟꯊꯔꯒ ꯂꯩꯕꯤꯕꯕꯨ ꯀꯔꯤ ꯑꯀꯥꯏꯕ ꯂꯩꯕꯒꯦꯅꯦ? ꯅꯇꯥꯎ ꯂꯥꯛꯄ ꯉꯥꯏꯕ ꯑꯣꯏ ꯑꯣꯖꯥ ꯃꯥꯏꯕꯅ ꯈꯨꯜ ꯑꯁꯤꯗ ꯂꯩꯕꯤꯕꯗ ꯅꯇꯥꯎꯃꯛꯅꯤ ꯈꯟꯅ ꯈꯨꯟꯖꯥ ꯃꯤꯌꯥꯝ ꯑꯁꯤꯅ ꯃꯕꯨꯛꯅꯤꯡ ꯂꯨꯝꯖꯔꯤꯕ ꯑꯩꯒꯤ ꯏꯄꯨꯔꯣꯏꯕꯗꯨꯗꯤ ꯑꯍꯪ ꯆꯤꯂꯤꯟ ꯑꯣꯟꯗꯨꯅ ꯆꯠꯈ꯭ꯔꯦ꯫ ꯇꯥꯏꯕꯪ ꯋꯥꯈꯜ ꯇꯥꯏꯑꯣꯟꯅꯈ꯭ꯔ ꯃꯥꯜꯂꯦ꯫" ꯇꯣꯂꯦꯟ, "ꯏꯍꯦ, ꯀꯞꯀꯅꯨꯅꯦ ꯅꯪꯕꯣ, ꯏꯕꯦꯝꯃ꯫ ꯏꯇꯥꯎꯗꯣ ꯁꯨꯡꯁꯣꯏ ꯁꯣꯏꯗꯅ ꯍꯜꯂꯛꯈꯤꯒꯅꯤ꯫ ꯑꯩꯁꯨ ꯇꯝꯌꯥꯊꯦꯜ ꯈꯨꯜ ꯑꯗꯣ ꯍꯧꯖꯤꯛ ꯋꯥꯌꯣꯡ ꯆꯥꯗꯕ ꯃꯑꯣꯡ ꯑꯃꯗ ꯂꯩ꯫ ꯃꯇꯝ ꯊꯦꯡꯊꯅ, ꯅꯨꯃꯤꯠ ꯆꯣꯟꯊꯅ ꯂꯩꯕ ꯌꯥꯔꯔꯣꯏ꯫ ꯃꯇꯥꯡ ꯆꯥꯕꯗ ꯑꯃꯨꯛ ꯍꯦꯛ ꯂꯥꯛꯈꯤ꯫ ꯉꯁꯤꯗꯒꯤ ꯏꯇꯥꯎ ꯃꯍꯥꯛꯁꯨ ꯊꯣꯏꯗꯣꯛꯄ ꯑꯁꯣꯏ ꯑꯉꯥꯝ ꯌꯥꯎꯗꯅ ꯃꯁꯥ ꯇꯦꯛꯇ ꯀꯥꯏꯗꯅ ꯍꯥꯟꯅꯒꯤ ꯄꯨꯟꯁꯤ ꯃꯔꯦꯜꯗ ꯈꯔ ꯃꯈꯩꯗꯤ ꯍꯟꯖꯤꯜꯂꯝꯂꯒꯅꯤ ꯍꯥꯏꯕꯁꯤ ꯑꯩꯒꯤ ꯊꯥꯖꯕꯅꯤ꯫ ꯑꯩ ꯑꯃꯨꯛ ꯍꯜꯋꯥꯏꯔꯒꯦꯀꯣ꯫" ꯁꯤ ꯍꯥꯏꯔꯒ ꯑꯃꯥꯏꯕ ꯇꯣꯂꯦꯟ ꯌꯨꯝ ꯑꯗꯨꯒꯤ ꯃꯄꯥ ꯂꯥꯡꯅ ꯊꯣꯛꯂꯒ ꯃꯂꯪ ꯄꯥꯜ ꯇꯥꯎꯅ ꯃꯍꯥꯛꯇꯣ ꯄꯥꯏꯅ ꯇꯝꯌꯥꯊꯦꯜ ꯈꯨꯜꯒꯤ ꯃꯥꯏꯀꯩ ꯇꯝꯈ꯭ꯔꯦ꯫ ꯇꯝꯌꯥꯊꯦꯜ ꯈꯨꯜ ꯑꯁꯣꯝꯗꯗꯤ ꯊꯣꯛꯈꯤ ꯊꯣꯛꯈꯤꯕ ꯃꯤ ꯄꯨꯝꯅꯃꯛ ꯁꯤꯟꯅꯔꯕ, ꯃꯔꯤ ꯃꯈꯣꯡ ꯈꯪꯅꯗ ꯃꯁꯥ ꯃꯁꯥꯒꯤ ꯃꯗꯥꯏ ꯑꯣꯏꯅ ꯂꯩꯖꯔꯕ ꯈꯨꯜ ꯑꯁꯤꯒꯤ ꯃꯁꯤ ꯃꯌꯥ ꯄꯨꯝꯅꯃꯛꯇ ꯌꯦꯡꯍꯩꯗ꯭ꯔꯕ ꯃꯤ ꯑꯁꯤꯕꯒꯤ ꯍꯛꯆꯥꯡ ꯀꯌꯥ ꯇꯥꯔꯛꯀꯗꯕꯒꯤ ꯃꯑꯣꯡꯗꯅꯤ ꯍꯧꯖꯤꯛ ꯂꯩꯔꯤꯕ꯫ ꯂꯝꯄꯥꯛ ꯑꯗꯨꯗꯁꯨ ꯌꯥꯏꯇꯃꯅ ꯌꯥꯀꯥꯏꯈꯤꯕꯗꯁꯨ ꯃꯉꯥꯏ ꯃꯄꯥ ꯃꯆꯥꯒꯤ ꯑꯁꯤꯕ ꯍꯛꯆꯥꯡ꯫ ꯀꯔꯝ ꯊꯣꯛꯂꯒꯗꯧꯔꯤꯕ? ꯂꯨꯁꯤ ꯑꯃꯗꯤ ꯃꯌꯣꯝꯕꯤꯗꯨ ꯑꯌꯨꯛꯀꯤ ꯆꯥꯛꯂꯦꯟ ꯑꯗꯨ ꯊꯣꯡꯂꯦ ꯍꯥꯏꯔꯒ ꯇꯣꯂꯦꯟꯕꯨ ꯂꯥꯛꯄ ꯉꯥꯏ꯫ ꯂꯨꯁꯤꯁꯤꯅꯗꯤ ꯃꯄꯨꯔꯣꯏꯕꯁꯤ ꯋꯥꯔꯧꯔꯤꯕꯅꯤ꯫ ꯉꯥꯏꯍꯥꯛ ꯂꯩꯇ ꯃꯍꯥꯛꯅ ꯀꯗꯥꯏꯋꯥꯏꯗ ꯆꯠꯂꯤꯕꯅꯣ ꯍꯥꯏꯗꯨꯁꯨ ꯍꯥꯏꯔꯝꯗ ꯉꯔꯥꯡꯗꯒꯤ ꯆꯠꯈꯤꯕꯗꯨꯕꯨ ꯃꯆꯥꯅꯤꯄꯥ ꯂꯥꯏꯉꯝꯒꯤ ꯈꯣꯡꯒꯨꯜ ꯂꯤꯕ ꯆꯠꯂꯨ, ꯈꯣꯡꯒꯨꯜ ꯂꯤꯔꯨꯆꯣ ꯍꯥꯏꯕꯗꯤ ꯁꯤꯒꯥꯡ ꯈꯪꯉ ꯌꯥꯗꯕ꯫ ꯃꯔꯝ ꯏꯔꯩ ꯂꯩꯇꯈꯩ ꯅꯣꯡꯃꯒꯤ ꯃꯇꯝ ꯍꯟꯖꯤꯜꯂꯛꯇꯅ ꯀꯗꯥꯏꯋꯥꯏꯗ ꯆꯠꯂꯤꯕꯅꯣꯁꯨ ꯈꯪꯗꯕ ꯍꯥꯏꯗꯅ ꯃꯈ꯭ꯌꯥ ꯆꯤꯛꯇꯅ ꯂꯩꯔꯤꯕꯅꯤ, ꯍꯟꯗ ꯍꯜꯂꯛꯈꯤꯁꯅꯨ ꯍꯥꯏꯗꯅ꯫ ꯇꯝꯌꯥꯊꯦꯜ ꯈꯨꯜ ꯑꯌꯨꯛꯀꯤ ꯃꯇꯝ ꯆꯥꯛꯆꯥ ꯇꯣꯛꯅꯔꯕ ꯃꯇꯝ ꯌꯧꯁꯤꯜꯂꯛꯂꯕ ꯃꯇꯝꯗ ꯉꯁꯤꯗꯤ ꯃꯤꯑꯣꯏ ꯃꯤꯅꯤꯡꯈꯣ ꯈꯔ ꯈꯔ ꯇꯥꯅꯕꯒꯨꯝ ꯇꯧ꯫ ꯌꯨꯝ ꯊꯪꯅꯕꯒꯤ ꯁꯨꯃꯥꯡ ꯊꯦꯂꯣꯡꯗ ꯋꯥꯔꯤ ꯁꯥꯟꯅ ꯋꯥ ꯉꯥꯡꯅꯕꯒꯤ ꯃꯈꯣꯜꯅꯤ ꯇꯥꯅꯔꯤꯕ꯫ ꯊꯣꯡꯒꯥꯜ ꯑꯗꯣꯝꯗꯒꯤꯗꯤ ꯑꯃꯠꯇ ꯊꯣꯛꯅꯕ ꯅꯠꯇꯦ꯫ ꯂꯨꯁꯤ ꯑꯃꯗꯤ ꯃꯌꯣꯝꯕꯤ ꯑꯗꯨꯁꯨ ꯃꯥꯡꯒꯣꯜ ꯑꯗꯨꯗ ꯐꯝꯅ ꯂꯩꯔꯝꯕꯅꯤ ꯇꯣꯂꯦꯟꯕꯨ ꯂꯥꯛꯄ꯫ ꯅꯨꯃꯤꯠ ꯆꯞ ꯌꯨꯡꯗ꯭ꯔꯤ ꯐꯥꯎꯕꯗꯤ ꯃꯄꯥꯟ ꯂꯥꯡꯗ ꯊꯣꯛꯂꯕꯁꯨ ꯂꯩꯔꯕꯁꯨ ꯀꯥꯏꯗꯦ ꯍꯥꯏꯗꯨꯅ ꯇꯣꯂꯦꯟꯅ ꯍꯥꯏꯔꯝꯕꯒꯤ ꯃꯇꯨꯡ ꯏꯟ ꯃꯃꯥ ꯃꯆꯥꯗꯨ ꯃꯥꯡꯒꯣꯜꯗꯨꯗ ꯐꯝꯅ ꯍꯤꯛ ꯀꯥꯏꯅꯗꯨꯅ ꯇꯣꯂꯦꯟꯕꯨ ꯂꯥꯛꯄ ꯉꯥꯏꯔꯝꯃꯤ꯫ ꯃꯌꯣꯝꯕꯤꯒꯤ ꯃꯃꯥ ꯑꯇꯣꯟꯕꯤ ꯄꯣꯛꯇꯕꯤꯗꯨꯅ ꯁꯝꯕꯜ ꯃꯔꯨꯝꯗꯨꯗꯒꯤ ꯆꯦꯞꯊ ꯆꯦꯞꯊꯗꯨꯅ ꯌꯦꯡꯉꯤ꯫ ꯃꯈꯣꯏꯒꯤꯁꯤꯕꯨ ꯁꯨꯃꯥꯡ ꯊꯦꯂꯣꯡꯁꯤꯁꯨ ꯋꯥꯏꯔꯝ ꯁꯤꯠ ꯅꯥꯟꯅ ꯇꯩꯊꯣꯛꯇꯅꯒ ꯇꯧꯏ꯫ ꯍꯥ? ꯃꯋꯥ ꯈꯣꯜꯃꯤꯟ ꯈꯣꯕꯨ ꯇꯥꯗꯦ꯫ ꯏꯍꯥꯏ ꯇꯝꯕꯅꯒ ꯃꯉꯛ ꯀꯛꯇꯅ ꯃꯈꯣꯏꯒꯤ ꯑꯁꯤꯗꯒꯤ ꯑꯃꯇꯪꯒ ꯁꯤꯔꯕꯗꯤ ꯑꯩꯁꯤ ꯑꯣꯈꯥꯛ ꯄꯦꯟꯒꯗꯧꯅꯤꯀꯣ꯫ ꯃꯃꯥ ꯄꯣꯛꯇꯕꯤꯅꯤ ꯍꯥꯏꯗꯨꯅ ꯑꯩꯕꯨ ꯊꯤꯅ ꯇꯧꯔꯤꯕ ꯅꯪꯁꯨ ꯅꯃꯤꯠꯇꯒꯤ ꯅꯄꯤ ꯇꯥꯔꯒ ꯈꯥꯡꯕꯗꯨꯅꯤ ꯑꯩꯅ ꯌꯦꯡꯕ ꯄꯥꯝꯂꯤꯕ꯫ ꯃꯄꯨꯔꯣꯏꯕꯅ ꯇꯨꯡ ꯑꯗꯣꯝꯗꯒꯤ, "ꯏꯄꯦ, ꯁꯝꯕꯜ ꯃꯔꯨꯝ ꯑꯗꯨꯗ ꯀꯩꯗꯧꯔꯤꯕꯅꯣ? ꯇꯦꯂꯥꯏꯈꯨꯝꯕꯤ ꯆꯨꯗꯅ ꯇꯣꯛꯄ ꯇꯥꯔꯦꯅꯦ꯫ ꯑꯉꯥꯡꯁꯤ ꯀꯞꯂꯤ꯫ ꯑꯉꯥꯡꯁꯤ ꯑꯃꯨꯛꯇ ꯂꯧ ꯂꯥꯎꯅꯦ꯫" "ꯍꯦꯔꯥ ꯅꯤꯄꯥ, ꯅꯪꯁꯨ ꯉꯥꯏꯍꯥꯛꯇ ꯁꯦꯟꯅꯕꯤꯌꯨ ꯀꯩꯅꯣ, ꯅꯪꯁꯨ ꯃꯄꯥ ꯅꯠꯇꯕ꯭ꯔꯣ?" "ꯍꯩ, ꯉꯥꯏꯍꯥꯛ ꯂꯩꯔꯕꯗꯤ ꯅꯨꯃꯤꯠ ꯆꯞ ꯌꯨꯡꯕꯒꯤ ꯄꯨꯡꯐꯝ ꯌꯧꯔꯛꯂꯒꯅꯤ꯫ ꯅꯨꯃꯤꯠ ꯆꯞ ꯌꯨꯡꯈ꯭ꯔꯕꯗꯤꯅꯦ, ꯑꯉꯥꯡ ꯀꯞꯄꯒꯤ ꯃꯈꯣꯜ ꯑꯁꯦ ꯇꯥꯍꯟꯕ ꯍꯧꯅꯗꯦꯀꯣ꯫ ꯌꯥꯏ ꯇꯝꯕ ꯂꯥꯛꯀꯅꯤꯅꯦ ꯅꯪꯕꯨ꯫ ꯄꯜꯍꯩꯗꯦ ꯍꯦ ꯅꯤꯄꯥ ꯅꯪꯁꯨ ꯃꯄꯥꯁꯤꯗ ꯇꯨꯒ ꯆꯨꯡ꯫ ꯑꯩꯗꯤꯅꯦ, ꯑꯩꯈꯣꯏ ꯊꯣꯡꯒꯥꯜꯒꯤ ꯀꯣꯟꯊꯣꯡ ꯆꯩꯁꯤꯡ ꯑꯁꯦ ꯁꯠꯇꯣꯛꯂꯒ ꯏꯍꯥꯡ ꯍꯥꯡꯉꯩ ꯊꯝꯂꯤꯕꯁꯦ, ꯀꯣꯟꯊꯣꯡ ꯆꯩꯁꯦ ꯑꯃꯗꯤ ꯁꯤꯟꯗꯣꯛꯍꯟꯅꯤꯡꯕꯅꯤ ꯑꯀꯟꯕ꯫ ꯋꯥ ꯁꯥꯏꯅꯩꯕꯤꯅ, ꯅꯪ ꯃꯗꯨ ꯐꯥꯎꯕꯗꯤ ꯁꯤꯟꯗꯣꯛꯄ ꯌꯥꯏꯗꯅ, ꯅꯨꯃꯤꯠ ꯆꯞ ꯌꯨꯡꯗ꯭ꯔꯤꯉꯩꯁꯤꯗ ꯋꯥ ꯐꯖꯕꯗꯣ ꯈꯔ ꯌꯥꯜꯂꯨꯔꯦ ꯍꯥꯏꯔꯒ ꯁꯤꯟꯗꯣꯛꯑꯣ ꯀꯩꯗꯧꯔꯒꯦ ꯅꯤꯄꯥ? ꯁꯒꯣꯜ ꯊꯧꯖꯤꯜꯂꯛꯄꯁꯨ ꯉꯝꯗꯅꯕ ꯃꯗꯨꯒꯤ ꯍꯥꯏꯅꯕꯤꯗꯨꯅ꯫" ꯃꯄꯨꯔꯣꯏꯕꯗꯨꯅ, "ꯃꯁꯤꯒꯤ ꯅꯨꯄꯤꯁꯤ ꯌꯦꯡꯉꯨꯅꯦ, ꯂꯥꯏꯕꯨ ꯋꯥꯅ ꯊꯠꯄ ꯌꯥꯕ꯭ꯔꯣ? ꯃꯍꯥꯛꯇꯤ ꯆꯪꯅꯤꯡꯕ ꯃꯐꯝꯗ ꯑꯗꯨꯃꯛ ꯐꯥꯎꯖꯤꯜꯂꯒ ꯆꯪꯉꯛꯀꯅꯤ꯫ ꯂꯥꯎ, ꯂꯥꯎ, ꯂꯥꯎ" ꯍꯥꯏꯅ ꯃꯍꯥꯛꯀꯤ ꯅꯨꯄꯤ ꯑꯗꯨꯕꯨ ꯄꯨꯁꯤꯟꯈ꯭ꯔꯦ꯫ ꯃꯌꯣꯝꯕꯤꯅ ꯁꯣꯝꯅ ꯃꯃꯥ ꯂꯨꯁꯤꯗ, "ꯏꯃꯥ, ꯏꯃꯥꯗ ꯑꯩ ꯀꯔꯤꯒꯨꯝꯕ ꯑꯃꯇ ꯍꯪꯒꯦ꯫" "ꯍꯪꯉꯨꯅꯦ ꯏꯃꯥꯒꯤ ꯏꯕꯦꯝꯃ꯫" "ꯏꯃꯥ, ꯅꯍꯥꯟꯋꯥꯏ ꯇꯥ ꯂꯩꯉꯝꯒ ꯈꯪꯅꯔꯝꯕ ꯏꯆꯦ ꯊꯔꯃꯤꯡꯂꯥꯗꯣ꯫" "ꯊꯔꯃꯤꯡꯂꯥ ꯀꯩꯗꯧꯔꯕ?" "ꯃꯁꯥ ꯉꯝꯗꯕꯔꯥ ꯈꯪꯗꯦꯅꯦ꯫ ꯉꯁꯤ ꯅꯨꯃꯤꯠ ꯈꯔꯅꯤꯒꯤ ꯃꯃꯥꯡꯗ ꯃꯤ ꯌꯨꯝꯗꯒꯤ ꯃꯄꯥꯜ ꯊꯣꯛꯅꯔꯤꯉꯩ ꯌꯥꯏꯇꯝꯕꯗꯨꯅ ꯌꯥꯀꯥꯏꯔꯛꯀꯗꯕ ꯅꯨꯃꯤꯠꯇꯨꯒꯤ ꯃꯃꯥꯡꯒꯤ ꯅꯨꯃꯤꯠꯇ ꯃꯁꯥ ꯉꯝꯗꯦ ꯍꯥꯏꯕ꯭ꯔꯥ ꯀꯩꯅꯣ, ꯑꯩꯅ ꯀꯕꯛ ꯀꯕꯛ ꯇꯥꯈꯤꯕꯅꯤ꯫ ꯏꯍꯦ, ꯅꯨꯄꯤ ꯃꯆꯥꯗꯨꯕꯨ ꯑꯣꯟꯊꯣꯛꯅꯁꯨ ꯃꯔꯥꯏꯕꯛ ꯊꯤꯔꯕꯅꯤꯗꯣ꯫ ꯅꯣꯡꯃꯇ ꯆꯠꯂꯒ ꯍꯪꯂꯨꯒꯅꯤ ꯍꯥꯏꯔꯨꯕꯗꯨꯁꯨ ꯇꯧꯔꯤꯕꯁꯤꯗ ꯀꯔꯝꯗꯤ ꯆꯠꯂꯨꯒꯅꯤ? ꯃꯌꯣꯝꯕꯤꯅ, "ꯏꯃꯥ, ꯆꯠꯂꯒꯨꯝꯁꯤꯗ꯫ ꯑꯗꯣ ꯃꯈꯣꯏꯒꯤ ꯃꯃꯥꯗꯨꯁꯨ ꯃꯁꯥꯗꯤ ꯌꯥꯝꯅ ꯁꯣꯟꯖꯤꯟꯈ꯭ꯔꯕꯅꯤ꯫ ꯃꯗꯨꯕꯨ ꯑꯃꯨꯛ ꯁꯤꯔꯝꯗꯅꯀꯣ ꯏꯃꯥ꯫" "ꯍꯩ, ꯍꯥꯏꯍꯩꯗꯦꯅꯦ ꯅꯪꯕꯣ꯫ ꯅꯪꯁꯤꯃ꯫ ꯉꯥꯏꯈꯣ ꯏꯃꯥꯒꯤ ꯏꯕꯦꯝꯃ꯫ ꯌꯦꯡꯉꯨ ꯇꯨ, ꯑꯥꯗ ꯅꯣꯡꯄꯣꯛ ꯑꯁꯣꯝꯗꯒꯤ ꯀꯔꯤꯒꯨꯝꯕ ꯑꯃꯒꯨꯝ ꯆꯤꯡꯂꯥꯏꯅ ꯊꯨꯅ ꯄꯥꯏꯕꯒꯨꯝꯅ ꯇꯝꯌꯥꯊꯦꯜ ꯈꯨꯜꯒꯤ ꯃꯥꯏꯀꯩ ꯄꯥꯏꯔꯒ ꯂꯥꯛꯂꯤꯕꯁꯤ ꯎꯔꯕ꯭ꯔꯥ?" ꯂꯨꯁꯤꯁꯨ ꯍꯥꯏꯐꯦꯠ ꯃꯉꯛꯇꯨ ꯂꯩꯊꯣꯛꯑꯒ ꯌꯦꯡꯉꯨꯕꯗ ꯎꯕꯅꯤ ꯃꯥꯡꯒꯣꯜꯗꯨꯗꯒꯤ꯫ ꯃꯌꯣꯝꯕꯤꯁꯨ ꯎꯔꯦ꯫ "ꯑꯦ, ꯏꯃꯥ, ꯃꯁꯤꯗꯤ ꯀꯔꯤꯅꯣ?" ꯂꯨꯁꯤꯅ, "ꯑꯩꯁꯨ ꯃꯨꯟꯅꯗꯤ ꯈꯪꯗꯦꯗ꯫ ꯑꯗꯣ ꯅꯄꯥꯅ ꯍꯥꯏꯕꯗꯗꯤ ꯇꯔꯪ ꯃꯥꯂꯪ ꯍꯤꯅꯤ ꯍꯥꯏꯗꯅ ꯍꯥꯏꯌꯦ꯫" "ꯀꯔꯤꯅꯣ ꯏꯃꯥ? ꯇꯔꯪ ꯃꯥꯂꯪ ꯍꯤ ꯍꯥꯏꯕꯣ? ꯏꯃꯥ ꯄꯨꯡꯉꯩ ꯇꯥꯖꯗ꯭ꯔꯤ꯫" "ꯅꯈꯣꯏꯅ ꯈꯪꯉꯣꯏꯗ꯫ ꯈꯣꯌꯨꯝ ꯂꯥꯏꯁꯤꯡꯗꯤꯅꯦ, ꯇꯔꯪ ꯃꯥꯔꯪ ꯍꯤ ꯇꯣꯡꯗꯨꯅ ꯃꯥꯂꯪꯗ ꯇꯥꯎꯗꯨꯅꯕꯨ ꯆꯠꯂꯤ ꯍꯥꯏꯕꯅꯤ꯫" ꯑꯁꯤ ꯍꯥꯏꯔꯒ ꯃꯃꯥ ꯃꯆꯥꯗꯨ ꯈꯤ ꯈꯤ ꯅꯣꯛꯂꯤ꯫ ꯇꯁꯦꯡꯕꯗꯤ ꯂꯨꯁꯤ ꯑꯗꯨꯁꯨ ꯇꯣꯂꯦꯟꯅ ꯍꯥꯏꯕꯗꯒꯤ ꯈꯪꯂꯤꯕꯅꯤ꯫ ꯃꯆꯥ ꯃꯌꯣꯝꯕꯤꯁꯤꯗ ꯇꯥꯛꯊꯣꯛꯄ ꯌꯥꯗꯅ ꯂꯩꯔꯤꯕꯅꯤ ꯃꯊꯃꯣꯏ ꯅꯨꯡꯁꯤꯗꯗꯤ꯫ ꯃꯁꯤꯒꯤ ꯇꯔꯪ ꯃꯔꯪ ꯍꯤꯅ ꯂꯩꯆꯤꯜ ꯋꯥꯡꯐꯩ ꯃꯄꯨꯜ ꯑꯃ ꯑꯣꯜꯂꯒ ꯇꯝꯌꯥꯊꯦꯜ ꯈꯨꯜꯒꯤ ꯃꯥꯏꯀꯩ ꯇꯝꯅ ꯄꯥꯏꯔꯛꯂꯤꯕꯁꯤꯕꯨ ꯀꯔꯤꯕꯨ ꯊꯣꯛꯂꯒꯗꯕ ꯍꯥꯏꯗꯅ ꯌꯥꯝꯅ ꯄꯥꯈꯠꯆꯔꯤꯕꯅꯤ꯫ ꯃꯇꯝ ꯑꯁꯤꯗꯤ ꯏꯈꯪ ꯍꯦꯛ ꯈꯪꯍꯧꯗꯅ ꯅꯨꯡꯁꯤꯠ ꯑꯀꯟꯕ ꯑꯃ ꯅꯣꯡꯄꯣꯛ ꯑꯁꯣꯝꯗꯒꯤ ꯋꯨ ꯂꯥꯎꯅ ꯈꯨꯜ ꯑꯁꯣꯝꯗ ꯁꯤꯠꯆꯤꯜꯂꯛꯄꯅ ꯌꯨꯝꯂꯛ ꯀꯩꯔꯛ ꯑꯃꯗꯤ ꯍꯧꯔꯤ ꯄꯥꯜꯂꯤꯕ ꯎꯄꯥꯜ ꯎꯄꯥꯜꯁꯤꯡ ꯑꯗꯨ ꯐꯦꯔꯦ ꯐꯦꯔꯦ ꯍꯥꯏꯅ ꯍꯨꯝꯅ ꯅꯨꯡꯁꯤꯠ ꯀꯟꯅ ꯁꯤꯠꯀꯠꯂꯛꯂꯤ꯫ ꯃꯃꯥ ꯃꯆꯥꯗꯨ "ꯆꯪꯉꯁꯤ, ꯆꯪꯉꯁꯤ, ꯏꯃꯥꯒꯤ ꯏꯕꯦꯝꯃ" ꯍꯥꯏꯗꯅ ꯍꯥꯊꯨ ꯍꯥꯊꯨ ꯏꯃꯨꯡ ꯑꯗꯣꯝꯗ ꯆꯪꯈ꯭ꯔꯦ꯫ ꯃꯍꯩ ꯃꯍꯩ ꯈꯨꯜꯒꯤ ꯌꯨꯝꯊꯣꯡ ꯈꯨꯗꯤꯡꯃꯛ ꯃꯄꯥ ꯂꯥꯡꯗ ꯂꯩꯔꯝꯕꯗꯨꯁꯨ ꯏꯃꯨꯡ ꯑꯗꯣꯝꯗ ꯊꯣꯡ ꯁꯦꯠꯅ ꯂꯣꯟꯁꯤꯟꯅꯔꯒ ꯆꯪꯈ꯭ꯔꯦ꯫ ꯑꯀꯤꯕꯒꯤ ꯃꯁꯛ ꯏꯈꯪ ꯈꯪꯍꯧꯗꯅ ꯑꯀꯟꯕ ꯅꯨꯡꯁꯤꯠ ꯑꯣꯏꯅ ꯁꯤꯠꯀꯠꯂꯛꯂꯤꯕꯁꯤꯕꯨ ꯃꯇꯝ ꯏꯅꯠ ꯅꯠꯇꯅ꯫ ꯅꯣꯡꯅ ꯈꯥꯡ ꯈꯥꯡꯅ ꯈꯣꯡꯕꯒꯨꯝꯅꯁꯨ ꯃꯈꯣꯜ ꯑꯃꯨꯛꯁꯨ ꯇꯥꯏ꯫ ꯂꯥꯞꯅ ꯇꯥꯔꯝꯕꯗꯒꯤ ꯈꯖꯤꯛ ꯈꯖꯤꯛ ꯅꯛꯁꯤꯜꯂꯛꯇꯨꯅ ꯃꯈꯣꯏꯒꯤ ꯈꯨꯟꯌꯥꯏ ꯑꯁꯤ ꯂꯥꯟꯅ ꯅꯣꯡ ꯑꯍꯧꯕ ꯅꯣꯡꯈꯣꯡ ꯑꯃ ꯈꯣꯡꯂꯒ ꯅꯣꯡꯆꯨꯞ ꯑꯁꯣꯝꯗ ꯆꯠꯈꯤꯕꯒꯨꯝꯅꯁꯨ ꯑꯗꯨꯃꯛ ꯇꯧꯏ꯫ ꯂꯨꯁꯤꯗꯨ ꯃꯀ꯭ꯂꯥꯛꯀ ꯅꯤꯛꯂꯤ꯫ ꯀꯔꯤꯕꯨ ꯊꯝꯕꯤꯔꯝꯒꯗꯧꯔꯤꯕ ꯇꯔꯪ ꯃꯔꯪ? ꯏꯄꯨꯔꯣꯏꯕ ꯅꯪꯕꯨ ꯂꯥꯛꯂꯣꯗ, ꯅꯨꯃꯤꯠ ꯆꯞ ꯌꯨꯡꯈꯤꯒꯗꯧꯔꯦ꯫ ꯅꯪꯕꯨ ꯀꯌꯥꯝ ꯀꯨꯏꯅ ꯑꯩꯈꯣꯏꯕꯨ ꯋꯥꯍꯟꯈꯤꯒꯗꯧꯔꯤꯕꯅꯣ? ꯑꯁꯨꯝ ꯍꯦꯛ ꯍꯥꯏꯕꯒ ꯇꯧꯕꯒ ꯏꯈꯪ ꯍꯦꯛ ꯈꯪꯍꯧꯗ ꯃꯈꯣꯏꯒꯤ ꯁꯨꯃꯥꯡ ꯑꯁꯤꯗ ꯙꯨꯞ ꯂꯥꯎꯅ ꯃꯥꯂꯦꯝ ꯂꯩꯃꯥꯏ ꯊꯛꯇ ꯅꯣꯡꯃꯗꯣꯜ ꯑꯇꯤꯌꯥ ꯊꯛꯇꯒꯤ ꯇꯥꯔꯛꯈꯤꯕ ꯈꯣꯟꯖꯦꯜ ꯑꯃꯈꯛꯇ ꯂꯨꯁꯤ ꯃꯌꯣꯝꯕꯤꯗꯤ ꯈꯪꯄ꯭ꯔꯦꯛ ꯈꯪꯏ꯫ ꯂꯨꯁꯤꯅ ꯆꯤꯡꯅꯔꯤꯕꯗꯤ ꯇꯔꯪ ꯃꯔꯪ ꯍꯤꯗꯨꯗꯒꯤ ꯀꯔꯤꯒꯨꯝꯕ ꯑꯃ ꯇꯥꯔꯛꯂꯤꯁꯤ꯫ ꯑꯃꯥꯏꯕ ꯇꯣꯂꯦꯟ ꯁꯣꯔ ꯃꯄꯤ ꯍꯣꯟꯅ ꯌꯨꯝ ꯏꯪꯈꯣꯜ ꯑꯗꯨꯒꯤ ꯑꯀꯣꯏꯕꯗꯨ ꯅꯨꯡꯁꯤꯠꯁꯤꯗꯤ ꯀꯟꯅꯕꯨ ꯁꯤꯠꯂꯤꯅꯦ ꯇꯧꯔꯤꯕꯁꯤ꯫ ꯂꯨꯁꯤ, ꯂꯨꯁꯤ꯫ ꯃꯄꯨꯔꯣꯏꯕꯒꯤ ꯈꯣꯟꯖꯦꯜ ꯇꯥꯕꯗ ꯂꯨꯁꯤ ꯃꯁꯥꯗ ꯑꯀꯤ ꯇꯨꯖꯨꯡꯕ ꯄꯣꯛꯂꯝꯕꯗꯣ ꯃꯍꯥꯛ ꯋꯥꯈꯜ ꯈꯪꯇꯥ ꯇꯥꯔꯦ꯫ "ꯑꯦ, ꯅꯄꯥ ꯂꯥꯛꯂꯦ, ꯅꯄꯥ ꯂꯥꯛꯂꯦ꯫" ꯊꯣꯡꯒꯤ ꯄꯣꯔꯣꯜ ꯍꯥꯡꯉꯛꯂꯦ꯫ ꯇꯥꯏꯐꯦꯠ ꯇꯥꯔ ꯃꯥꯏꯊꯣꯡ ꯄꯨꯅ ꯇꯣꯂꯦꯟ ꯑꯗꯣ ꯃꯥꯡꯒꯣꯜ ꯑꯗꯨꯗ ꯐꯝꯗꯨꯅ ꯂꯩ꯫ ꯃꯃꯥ ꯃꯆꯥꯗꯨ ꯊꯣꯛꯂꯛꯏ ꯑꯗꯨꯒ, "ꯄꯥꯕ, ꯄꯥꯕ ꯀꯗꯥꯏꯗ ꯆꯠꯄꯤꯔꯨꯕꯅꯣ?" ꯇꯣꯂꯦꯟ ꯈꯨꯝꯗꯦ꯫ ꯅꯨꯡꯁꯤꯠ ꯁꯤꯠꯂꯤꯕꯗꯨꯕꯨ ꯁꯨꯃꯥꯡ ꯊꯤꯂꯣꯡ ꯑꯗꯨꯒꯤ ꯑꯀꯣꯏꯕꯗ ꯎꯄꯥꯜ ꯎꯄꯥꯜ ꯐ꯭ꯔꯦ ꯐ꯭ꯔꯦ ꯍꯥꯏꯔꯤꯕꯗꯨ ꯌꯦꯡ꯫ ꯎ ꯃꯥꯡꯒꯣꯜꯒꯤ ꯃꯁꯛꯅꯤꯗꯅ ꯃꯁꯤꯗꯤ꯫ "ꯏꯄꯥꯒꯤ ꯃꯌꯣꯝꯕꯤ, ꯏꯄꯥ ꯀꯣꯟꯅ ꯍꯥꯏꯔꯒꯦ꯫ ꯆꯪꯉꯨ, ꯅꯤꯉꯣꯜ ꯀꯥꯗ ꯆꯪꯂꯒ ꯂꯩꯔꯁꯨ ꯆꯠꯂꯣ꯫ ꯅꯃꯥꯒ ꯑꯩꯈꯣꯏꯅꯤ ꯀꯔꯤꯒꯨꯝꯕ ꯈꯔ ꯄꯨꯛꯅꯤꯡ ꯄꯥꯎꯃꯤꯟꯅꯒꯦ꯫" ꯃꯌꯣꯝꯕꯤꯗꯨ ꯆꯪꯈ꯭ꯔꯦ꯫ ꯂꯨꯁꯤꯅ, "ꯏꯄꯥ ꯅꯪꯕꯨ ꯀꯗꯥꯏꯗ ꯆꯠꯂꯨꯕꯅꯣ ꯍꯥꯏꯕꯅꯤ?" "ꯑꯉꯥꯡ ꯇꯥꯍꯟꯕ ꯅꯨꯡꯉꯥꯏꯔꯣꯏꯅꯤ꯫ ꯆꯪꯈ꯭ꯔꯕ꯭ꯔꯥ?" "ꯎꯝ, ꯆꯪꯈ꯭ꯔꯦ꯫" "ꯌꯥꯏꯇꯝꯕꯁꯤꯕꯨ ꯂꯣꯏꯁꯤꯟꯅꯤꯡꯉꯥꯏ ꯑꯩꯒꯤ ꯏꯐꯝꯗ ꯍꯧꯖꯤꯛ ꯄꯥꯝꯕꯩ ꯂꯩꯔꯛꯇꯕꯗꯒꯤ ꯏꯇꯥꯎ ꯃꯤꯡ ꯑꯃꯒꯤ ꯃꯐꯝꯗ ꯆꯠꯂꯒ ꯃꯇꯦꯡ ꯂꯧꯔꯨꯒꯦ ꯍꯥꯏꯗꯅ ꯌꯧꯔꯨꯕꯅꯤ ꯑꯩꯁꯨ꯫" ꯃꯍꯥꯛꯅ ꯊꯦꯡꯅꯔꯛꯄ ꯃꯇꯥꯎ ꯃꯤꯡ ꯑꯃꯒꯤ ꯄꯨꯟꯁꯤ ꯑꯣꯏꯍꯧꯔꯤꯕ ꯄꯨꯝꯅꯃꯛ ꯂꯨꯁꯤꯒꯤ ꯃꯐꯝꯗ ꯇꯝ꯫ ꯂꯨꯁꯤꯁꯨ ꯀꯤꯕꯣꯏ ꯄꯥꯈꯠꯄꯣꯏ ꯃꯁꯥ ꯊꯛ ꯊꯛꯅꯤ꯫ ꯇꯣꯂꯦꯟ, ꯑꯗꯨꯅꯅꯤ ꯅꯨꯄꯤ, ꯄꯥꯝꯕꯩ ꯂꯩꯔꯣꯏꯗꯧꯔꯤ ꯇꯧꯔꯤꯕꯁꯤ꯫ ꯑꯩꯕꯨ ꯀꯔꯝꯅ ꯁꯥ ꯃꯌꯣꯡ ꯌꯥꯒꯗꯕꯅꯣ ꯈꯪꯗ꯭ꯔꯦꯅꯦ ꯇꯧꯔꯤꯕꯁꯤ꯫ ꯅꯨꯄꯤ, ꯅꯈꯣꯏꯕꯨ ꯆꯥꯛꯀ ꯆꯥꯔꯕ꯭ꯔꯥ? ꯑꯩ ꯄꯨꯛꯁꯦ ꯂꯥꯝꯕꯅ ꯂꯣꯏꯔꯦ꯫ ꯀꯔꯤꯒꯨꯝꯕ ꯆꯥꯅꯕ ꯈꯔ ꯂꯩꯔꯕꯗꯤ ꯄꯨꯊꯣꯔꯛꯎꯗꯅ꯫ ꯆꯥꯛꯆꯥ ꯃꯇꯝꯕꯨꯗꯤ ꯍꯦꯟꯗꯣꯛꯂꯦ꯫ ꯂꯨꯁꯤꯅ, "ꯆꯥꯛ ꯅꯧꯅ ꯑꯃꯨꯛ ꯃꯩ ꯊꯥꯒꯠꯂꯒꯦ ꯂꯥꯛꯑꯣ꯫ ꯑꯇꯣꯞꯄ ꯆꯥꯅꯤꯡꯉꯥꯏ ꯀꯔꯤꯁꯨ ꯂꯩꯇ꯭ꯔꯤ꯫ ꯌꯨꯝꯗꯒꯤ ꯃꯄꯥꯜ ꯊꯣꯛꯇꯅ ꯅꯨꯃꯤꯠ ꯆꯤꯡꯕꯨꯝ ꯈꯔꯅꯤ ꯂꯩꯔꯛꯄꯁꯤꯗ ꯆꯥꯅꯤꯡꯉꯥꯏ ꯊꯛꯅꯤꯡꯉꯥꯏꯁꯨ ꯑꯃꯠꯇꯁꯨ ꯂꯧꯁꯤꯟꯗꯅ ꯍꯤꯡꯒꯣꯜ ꯁꯝꯕꯜꯁꯤꯗꯒꯤ ꯍꯦꯛꯄꯁꯨ ꯅꯪꯗꯦ꯫ ꯂꯥꯛꯑꯣ ꯅꯤꯄꯥ, ꯆꯥꯛ ꯊꯣꯡꯗꯣꯛꯂꯒꯦ꯫" ꯇꯣꯂꯦꯟꯁꯨ ꯃꯊꯥ ꯁꯥꯅ ꯃꯍꯥꯛ ꯑꯗꯣ ꯏꯃꯨꯡ ꯑꯗꯣꯝꯗ ꯆꯪꯏ꯫ ꯂꯨꯁꯤꯅ ꯆꯥꯛ ꯑꯗꯣ ꯆꯥꯛꯁꯥ ꯊꯣꯡꯒꯠꯂꯒ ꯇꯣꯂꯦꯟꯒꯤ ꯃꯐꯝꯗ ꯄꯤꯖꯔꯛꯏ꯫ ꯇꯣꯂꯦꯟ ꯑꯗꯤ ꯃꯍꯥꯛ ꯋꯥꯈꯜ ꯑꯃꯗ ꯃꯪꯗꯨꯅ ꯂꯥꯛꯄꯅ ꯇꯔꯪ ꯃꯔꯪ ꯍꯤꯅ ꯃꯈꯣꯏꯒꯤ ꯇꯃꯤꯌꯥꯊꯦꯜ ꯈꯨꯜ ꯑꯁꯤꯕꯨ ꯂꯥꯟꯗꯨꯅ ꯄꯥꯏꯗꯨꯅ ꯆꯠꯈꯤ ꯍꯥꯏꯕꯗꯨ ꯃꯗꯨ ꯇꯁꯦꯡꯅ ꯈꯪꯍꯧꯈꯤꯗꯕꯅꯤ꯫ ꯃꯍꯥꯛꯅ ꯈꯪꯂꯝꯕ ꯇꯥꯔꯕꯗꯤ ꯀꯔꯤꯒꯨꯝꯕ ꯄꯥꯝꯕꯩ ꯑꯃꯠꯇ ꯑꯣꯏꯔꯕꯁꯨ ꯂꯩꯔꯝꯒꯗꯕꯅꯤ ꯇꯣꯂꯦꯟ꯫ ꯇꯁꯦꯡꯅ ꯍꯥꯏꯔꯕꯗ ꯇꯔꯪ ꯃꯔꯪ ꯍꯤ ꯑꯁꯤ ꯑꯇꯣꯞꯄ ꯇꯣꯉꯥꯟꯕ ꯇꯥꯏꯕꯪꯄꯥꯜ ꯑꯃꯕꯨ ꯑꯣꯏꯗꯨꯅ ꯄꯥꯏꯔꯛꯂꯤꯕꯅꯤ, ꯂꯩꯆꯤꯜ ꯅꯣꯡꯐꯥꯏꯒꯤ ꯁꯛꯇꯝ ꯂꯧꯔꯒ꯫ ꯇꯣꯉꯥꯟꯕ ꯇꯥꯏꯕꯪꯄꯥꯜ ꯑꯗꯨꯗ ꯈꯣꯡꯗꯥꯔꯨꯔꯦ ꯍꯥꯏꯔꯒ ꯌꯥꯏꯇꯝꯕꯁꯤꯕꯨ ꯃꯥꯏꯊꯤꯕ ꯄꯤꯕ ꯉꯝꯒꯗꯕ ꯄꯥꯝꯕꯩ ꯀꯌꯥ ꯃꯔꯨꯝ ꯑꯃꯁꯨ ꯇꯣꯂꯦꯟꯁꯤꯅ ꯊꯤꯕ ꯌꯥꯔꯤ꯫ ꯑꯗꯨꯕꯨ ꯃꯍꯥꯛ ꯈꯨꯖꯤꯜ ꯈꯨꯅꯥꯝꯊꯣ ꯈꯪꯍꯧꯗ꯭ꯔꯦꯗꯣ꯫ ꯑꯣꯟꯊꯣꯛꯄꯅꯤꯗ꯫ ꯅꯨꯡꯊꯤꯜꯒꯤ ꯃꯇꯝ ꯄꯨꯡ 1ꯒ ꯇꯥꯁꯤꯜꯂꯛꯄ ꯃꯇꯝ ꯌꯧꯔꯛꯂꯦ꯫ ꯅꯨꯡꯊꯤꯜꯒꯤ ꯃꯇꯝ ꯑꯁꯤꯗ ꯑꯁꯣꯝꯗꯅ ꯑꯃꯨꯛ ꯀꯝꯗꯧꯔꯤꯕ? ꯄꯨꯔꯦꯟ ꯈꯨꯜ꯫ ꯄꯨꯔꯦꯟ ꯈꯨꯜ ꯍꯧꯖꯤꯛ ꯐꯥꯎꯕ ꯀꯔꯤꯁꯨ ꯊꯣꯏꯗꯣꯛꯄꯗꯤ ꯃꯋꯥꯈꯣꯜ ꯃꯤꯅꯤꯟꯈꯣꯜ ꯅꯥꯏꯗ꯭ꯔꯤ꯫ ꯈꯨꯜ ꯑꯁꯤꯗ ꯊꯣꯏꯗꯣꯛꯄ ꯑꯁꯣꯏ ꯑꯉꯥꯝꯗꯤ ꯌꯥꯎꯔꯛꯇ꯭ꯔꯤ꯫ ꯃꯊ꯭ꯋꯥꯏ ꯋꯥꯅ ꯁꯤꯡꯅꯔꯝꯕ ꯄꯨꯔꯦꯟ ꯈꯨꯜꯒꯤ ꯈꯨꯂꯥꯛ ꯑꯃꯅꯤꯁꯨ ꯃꯈꯣꯏꯒꯤ ꯈꯨꯜ ꯑꯁꯤꯗ ꯍꯤꯡꯆꯥꯕꯤ ꯑꯔꯣꯡꯂꯥꯗꯣ ꯆꯪꯗꯗꯤ ꯆꯪꯉꯝꯂꯔꯣꯏ ꯍꯥꯏꯗꯨꯅ ꯃꯍꯥꯛꯁꯨ ꯈꯜꯂꯤ꯫ ꯑꯗꯨꯕꯨ ꯃꯈꯣꯏ ꯂꯥꯞꯅꯔꯕꯁꯨ ꯈꯨꯜ ꯑꯁꯤꯗꯒꯤꯗꯤ ꯏꯉꯥꯟ ꯉꯥꯟꯅ ꯎꯔꯕꯅꯤ ꯄꯨꯀꯥꯎ ꯈꯨꯜ ꯑꯗꯣ꯫ ꯄꯨꯀꯥꯎ ꯈꯨꯜ ꯑꯗꯣ ꯃꯩꯅ ꯇꯨꯝꯅ ꯋꯥꯏꯅ ꯆꯥꯛꯈꯤꯕ꯫ ꯁꯨꯞꯅꯇꯪꯒꯤ ꯃꯩ ꯆꯥꯛꯍꯧꯗꯕ ꯍꯥꯏꯕꯕꯨ ꯈꯨꯂꯥꯛꯄ ꯈꯨꯂꯥꯛꯄꯤꯒꯤ ꯁꯅꯥ ꯁꯪꯒꯥꯏ ꯑꯗꯨꯃꯇꯪꯗꯤ ꯃꯁꯤ ꯍꯦꯛ ꯂꯦꯡꯗꯉꯩ ꯐꯖꯅ ꯊꯝꯃꯤ꯫ ꯃꯅꯤꯅ ꯃꯍꯥꯛꯀꯤ ꯃꯅꯥꯏꯔꯣꯏꯁꯤꯡ ꯑꯗꯣ ꯃꯈꯣꯏꯒꯤ ꯆꯥꯎꯔꯕ ꯂꯝꯄꯥꯛ ꯑꯗꯨꯗ ꯄꯔꯦꯡ ꯁꯥꯅ ꯂꯦꯞꯍꯜꯂꯝꯃꯤ꯫ ꯑꯀꯣꯏꯕꯗ ꯈꯨꯟ ꯉꯥꯛꯄ ꯃꯅꯥꯏ ꯈꯔ ꯑꯃꯗꯤ ꯑꯗꯨꯃꯛ ꯂꯦꯡꯗꯨꯅ ꯊꯝꯂꯤꯕꯅꯤ꯫ ꯃꯅꯤꯅ, "ꯏꯅꯥꯏꯔꯣꯏꯁꯥ, ꯅꯧꯅ ꯂꯥꯟꯃꯤꯁꯤꯡꯗ ꯆꯜꯂꯕ, ꯅꯧꯅ ꯈꯟꯒꯠꯂꯕ ꯅꯈꯣꯏꯁꯤꯡꯁꯨ ꯃꯉꯥꯏꯔꯦ꯫ ꯑꯗꯨꯒ ꯊꯪꯅꯕ ꯄꯨꯀꯥꯎ ꯈꯨꯜꯗꯒꯤ ꯂꯥꯟꯖꯦꯟꯅꯔꯛꯄ ꯅꯨꯄꯥ ꯅꯍꯥ ꯃꯄꯥꯡꯒꯜ ꯐꯕ ꯁꯥ, ꯉꯁꯤꯗꯤ ꯅꯈꯣꯏꯅ ꯍꯥꯏꯖꯕꯒꯤ ꯃꯇꯨꯡ ꯏꯟꯅ ꯑꯩꯒꯤ ꯄꯨꯔꯦꯟ ꯈꯨꯜ ꯑꯁꯤꯕꯨ ꯉꯥꯛ ꯁꯦꯟꯅꯕꯒꯤꯗꯃꯛꯇ ꯅꯧꯅ ꯂꯥꯟꯃꯤ ꯑꯣꯏꯅ ꯐꯝꯁꯨ ꯑꯩꯅ ꯍꯥꯞꯂꯦꯗꯅ꯫ ꯑꯗꯨꯕꯨ ꯉꯁꯤ ꯁꯥꯔꯤ ꯋꯥꯁꯛ ꯆꯦꯠꯀꯗꯕꯅꯤ꯫ ꯅꯊ꯭ꯋꯥꯏ ꯏꯊ꯭ꯋꯥꯏ ꯄꯥꯝꯃꯨꯗ ꯄꯨꯔꯦꯜ ꯈꯨꯜ ꯑꯁꯤꯒꯤꯗꯃꯛꯇ ꯊꯋꯥꯏ ꯍꯤꯡꯂꯤ ꯐꯥꯎꯕ, ꯏꯁꯥ ꯇꯣꯡꯁꯥꯗ ꯃꯤꯍꯨꯜ ꯃꯥꯅ ꯆꯣꯡꯂꯤ ꯐꯥꯎꯕ ꯂꯦꯡꯗꯅ ꯂꯩꯒꯅꯤ꯫ ꯏꯔꯝꯗꯝ ꯑꯁꯤꯒꯤꯗꯃꯛꯇ ꯊꯋꯥꯏꯅ ꯄꯣꯟꯊꯥ ꯄꯤꯔꯕꯁꯨ ꯄꯥꯝꯃꯨꯕ ꯂꯩꯔꯣꯏ ꯍꯥꯏꯗꯨꯅ ꯁꯥꯔꯤ ꯋꯥꯁꯛꯀꯗꯕꯅꯤ꯫" ꯑꯁꯨꯝꯅ ꯄꯨꯔꯦꯜ ꯈꯨꯜꯒꯤ ꯈꯨꯟꯖꯥ ꯃꯤꯌꯥꯝ ꯑꯗꯨꯒꯤ ꯃꯐꯝꯗ ꯃꯈꯣꯏ ꯈꯨꯜ ꯑꯁꯤꯕꯨ ꯀꯣꯜꯂꯤꯕ ꯏꯕꯨꯙꯧ ꯄꯥꯈꯪꯕꯒꯤ ꯃꯤꯡꯂꯦꯟꯕꯨ ꯄꯟꯅ ꯄꯨꯔꯦꯟ ꯈꯨꯜꯒꯤ ꯈꯨꯂꯥꯛ ꯃꯅꯤꯅ ꯋꯥꯁꯛꯍꯜꯂꯤ꯫ ꯃꯈꯣꯏ ꯑꯌꯥꯝꯕꯅꯗꯤ ꯆꯤꯡꯃꯤ ꯀꯥꯡꯂꯨꯞ ꯉꯥꯛꯇ ꯑꯣꯏꯕꯅꯤꯅ, ꯇꯣꯉꯥꯟ ꯇꯣꯉꯥꯟꯕ ꯀꯥꯡꯂꯨꯞ ꯑꯣꯏꯕꯅꯤꯅ, ꯏꯕꯨꯙꯧ ꯄꯥꯈꯪꯕ ꯍꯥꯏꯕꯁꯤ ꯃꯈꯣꯏ ꯀꯔꯝꯕ ꯈꯣꯌꯨꯝ ꯂꯥꯏꯅꯣ ꯍꯥꯏꯗꯅ ꯈꯪꯖꯗꯕꯁꯨ ꯌꯥꯎꯏ꯫ ꯑꯗꯨ ꯃꯅꯤꯅ ꯁꯨꯒꯥꯏꯅ ꯏꯕꯨꯙꯧ ꯄꯥꯈꯪꯕꯒꯤ ꯃꯇꯤꯛ ꯃꯌꯥꯏ ꯑꯃꯗꯤ ꯃꯍꯥꯛꯀꯤ ꯋꯥꯔꯤ ꯁꯤꯡꯕꯨꯜ ꯀꯌꯥ ꯂꯤꯗꯨꯅ ꯂꯣꯏꯅꯃꯛ ꯂꯤꯗꯨꯅ ꯇꯝꯍꯜꯂꯤ꯫ ꯉꯁꯤꯗꯒꯤ ꯍꯦꯟꯅ ꯍꯥꯟꯅꯗꯒꯤ ꯁꯔꯨꯛ ꯑꯅꯤ ꯑꯍꯨꯝ ꯍꯦꯟꯀꯠꯅ ꯄꯨꯔꯦꯟ ꯈꯨꯜ ꯑꯁꯤꯒꯤ ꯃꯅꯥꯏꯔꯣꯏ ꯂꯥꯟꯃꯤ ꯀꯌꯥꯁꯨ ꯃꯁꯤꯡ ꯍꯦꯟꯒꯠꯂꯝꯃꯤ꯫ ꯃꯅꯤꯁꯨ ꯋꯥꯈꯜ ꯅꯨꯡꯉꯥꯏꯅ ꯆꯤꯡꯁꯥꯡ ꯂꯥꯟꯉꯝꯕꯤꯒ ꯂꯣꯏꯅꯗꯨꯅ ꯃꯍꯥꯛꯀꯤ ꯃꯌꯨꯝ ꯁꯪꯒꯥꯏ ꯇꯝꯅ ꯂꯥꯛꯄ꯫ ꯑꯗꯨ ꯃꯍꯥꯛꯀꯤ ꯃꯪꯒꯣꯜꯒꯤ ꯐꯝꯃꯦꯜ ꯑꯗꯨꯗ ꯐꯛ ꯊꯥꯔꯒ ꯐꯝꯂꯒ ꯍꯤꯗꯥꯛꯐꯨ ꯑꯗꯨ ꯁꯤꯡꯏ꯫ ꯃꯅꯥꯏꯔꯣꯏ ꯈꯔ ꯑꯃꯁꯨ ꯇꯣꯉꯥꯟ ꯇꯣꯉꯥꯟꯅ ꯃꯐꯝ ꯃꯐꯝꯗ ꯐꯝꯗꯨꯅ ꯂꯩꯔꯤꯕ꯫ ꯃꯅꯤꯅ, "ꯑꯉꯝ ꯑꯊꯧꯁꯤꯡ, ꯉꯁꯤꯗꯤ ꯑꯩꯈꯣꯏꯒꯤ ꯄꯨꯔꯦꯟ ꯈꯨꯜ ꯑꯁꯤ ꯇꯣꯉꯥꯟꯕ ꯍꯥꯟꯅꯒ ꯃꯥꯟꯅꯗꯕ ꯂꯩꯉꯥꯛ ꯆꯠꯅ ꯂꯣꯟꯆꯠ ꯀꯌꯥꯁꯨ ꯑꯩꯅ ꯅꯧꯅꯗꯤ ꯁꯦꯝꯗꯣꯛꯆꯔꯦꯗꯣ꯫ ꯑꯗꯨꯕꯨ ꯃꯤꯌꯥꯝꯒꯤ ꯃꯐꯝꯗ ꯑꯩꯅ ꯋꯥꯐꯝ ꯈꯔꯗꯤ ꯊꯝꯅꯤꯡꯂꯤ꯫ ꯍꯥꯏꯕꯤꯌꯨ ꯈꯨꯂꯥꯛꯄ꯫" "ꯑꯩꯗꯤ ꯃꯩꯇꯩ ꯃꯆꯥꯅꯤ꯫ ꯑꯩꯅ ꯆꯠꯂꯤꯕ ꯂꯥꯏꯅꯤꯡ ꯂꯤꯆꯠ, ꯑꯩꯅ ꯇꯧꯔꯤꯕ ꯄꯨꯝꯅꯃꯛ ꯏꯄꯥ ꯏꯄꯨ ꯍꯥꯛꯇꯛꯇꯒꯤ ꯆꯠꯅꯔꯛꯄ, ꯃꯩꯍꯧꯔꯣꯜꯗꯒꯤ ꯂꯩꯔꯛꯂꯕ ꯑꯗꯨꯒꯨꯝꯂꯕ ꯆꯠꯅꯕꯤꯅꯤ꯫ ꯇꯁꯦꯡꯅꯃꯛ ꯅꯈꯣꯏ ꯈꯨꯜ ꯑꯁꯤꯗ ꯂꯩꯔꯝꯂꯤꯕꯁꯤꯁꯨ ꯃꯃꯥꯡꯒꯤ ꯃꯇꯝꯗꯒꯤ ꯁꯥꯐꯣꯡꯗꯨꯅ ꯌꯥꯀꯥꯏꯗꯨꯅ ꯂꯩꯔꯝꯂꯤꯕꯁꯤꯁꯨ ꯃꯩꯇꯩ ꯑꯩꯈꯣꯏꯒꯤꯗꯤ ꯈꯣꯌꯨꯝ ꯂꯥꯏ, ꯈꯣꯌꯨꯝ ꯂꯥꯏꯅꯤꯡꯊꯧ ꯑꯃꯗꯤ ꯈꯣꯌꯨꯝ ꯏꯕꯨꯙꯧ ꯄꯥꯈꯪꯕꯅꯤ꯫ ꯃꯁꯤꯅ ꯇꯥꯛꯄꯗꯤ ꯅꯈꯣꯏꯁꯨ ꯃꯩꯇꯩ ꯑꯩꯈꯣꯏꯅ ꯅꯤꯡꯂꯤꯕ ꯈꯣꯌꯨꯝ ꯂꯥꯏ ꯑꯁꯤ ꯃꯃꯥꯡ ꯊꯛꯇꯒꯤ ꯍꯧꯅ ꯅꯤꯡꯗꯨꯅ ꯂꯥꯛꯏ, ꯅꯠꯇ꯭ꯔꯥ? ꯇꯁꯦꯡꯅ ꯍꯥꯏꯔꯕꯗ ꯐꯝꯅꯥꯏꯕ ꯑꯣꯏꯔꯤꯕꯁꯤꯡ ꯑꯁꯤꯗꯤ ꯃꯃꯨꯠ ꯁꯦꯡꯅ ꯈꯪꯂꯤ꯫ ꯃꯔꯝꯗꯤ ꯃꯃꯥꯡꯒꯤ ꯃꯇꯝꯗ ꯄꯨꯔꯦꯜ ꯈꯨꯜ ꯑꯁꯤ ꯃꯁꯥ ꯈꯛꯇꯒꯤ ꯈꯟꯕ ꯄꯨꯛꯆꯦꯜ ꯄꯤꯛꯄ, ꯃꯃꯩ ꯃꯀꯣꯛ ꯈꯪꯗꯕ ꯈꯨꯂꯥꯛꯄ ꯀꯌꯥꯅ ꯄꯥꯜꯂꯝꯕꯅꯤꯅ ꯍꯧꯖꯤꯛꯇꯤ ꯃꯅꯤꯅ ꯁꯨꯒꯥꯏꯅ ꯇꯥꯛꯄꯗꯒꯤ ꯃꯈꯣꯏꯁꯨ ꯋꯥꯈꯜ ꯇꯥꯔꯕꯅꯤ꯫ ꯃꯈꯣꯏ ꯄꯨꯝꯅꯃꯛ ꯌꯥꯖꯔꯦ꯫ ꯏꯕꯨꯙꯧ ꯄꯥꯈꯪꯕꯕꯨ ꯏꯔꯥꯠ ꯊꯧꯅꯤꯗꯨꯅ ꯃꯊꯃꯣꯏꯗ ꯆꯦꯠꯅ ꯉꯁꯤ ꯅꯨꯃꯤꯠꯁꯤꯗꯒꯤ ꯅꯤꯡꯕ ꯍꯥꯏꯕꯁꯤꯗ ꯃꯈꯣꯏ ꯊꯃꯣꯏꯁꯤꯡ ꯌꯥꯖꯔꯝꯃꯤ꯫ ꯄꯨꯀꯥꯎ ꯈꯨꯜꯒꯤ ꯊꯣꯏꯗꯣꯛꯂꯨꯗ꯭ꯔꯦ꯫ ꯃꯅꯤꯅꯁꯨ ꯑꯃꯗꯤ ꯂꯩꯔꯤꯕ ꯈꯨꯟꯖꯥꯁꯤꯡ ꯑꯁꯤꯅꯁꯨ ꯈꯨꯜ ꯑꯁꯣꯝꯗ ꯆꯠꯂꯒ ꯌꯦꯡꯂꯨꯕ, ꯀꯔꯤ ꯑꯣꯏꯔꯤꯒꯦ ꯍꯥꯏꯕꯗꯣ ꯆꯠꯂꯒ ꯌꯦꯡꯊꯣꯛꯂꯨꯕ ꯍꯥꯏꯕꯁꯤ ꯑꯃꯠꯇ ꯄꯥꯝꯂꯝꯗꯦ꯫ ꯑꯗꯨꯕꯨ ꯆꯤꯡꯁꯥꯡ ꯂꯥꯟꯉꯝꯕꯤ ꯑꯁꯤꯅꯗꯤ ꯄꯨꯀꯥꯎ ꯈꯨꯜ ꯑꯁꯤꯒꯤ ꯃꯥꯏꯀꯩꯗ ꯀꯔꯤ ꯑꯣꯏꯔꯤꯕꯒꯦ, ꯀꯔꯝꯕ ꯐꯤꯕꯝꯗ ꯑꯣꯏꯔꯛꯀꯗꯧꯔꯤꯕꯅꯣ ꯍꯥꯏꯕꯗꯣ ꯇꯁꯦꯡꯅꯗꯤ ꯈꯪꯅꯤꯡꯈꯤꯕꯅꯤ꯫ ꯑꯗꯨꯕꯨ ꯃꯄꯨꯔꯣꯏꯕꯒꯤ ꯃꯊꯛꯇ ꯋꯥꯍꯩ ꯑꯁꯤ ꯐꯣꯡꯗꯣꯛꯄ ꯉꯝꯂꯝꯗꯦ꯫ ꯃꯃꯥꯡ ꯊꯛꯇꯒꯤ ꯍꯧꯅ ꯃꯄꯨꯔꯣꯏꯕꯒꯤ ꯃꯐꯝꯗ ꯃꯍꯥꯛꯅ ꯆꯣꯞꯄ, ꯏꯀꯥꯏꯕ ꯑꯃꯗꯤ ꯍꯥꯏꯕ ꯏꯜꯂꯨꯗꯕꯒꯤ ꯃꯍꯥꯛꯅ ꯑꯋꯥꯕ ꯅꯪꯍꯟꯈꯤꯕ ꯃꯌꯥꯝ ꯑꯗꯨꯅ ꯃꯅꯤꯅ, "ꯑꯉꯝ ꯑꯊꯧꯁꯤꯡ, ꯉꯁꯤꯒꯤꯗꯤ ꯃꯇꯥꯡ ꯑꯁꯤꯗ ꯃꯤꯐꯝ ꯑꯁꯤ ꯂꯣꯏꯁꯤꯜꯂꯁꯤ꯫ ꯍꯣꯔꯦꯜ ꯅꯨꯃꯤꯗꯥꯡ ꯃꯤꯐꯝ ꯑꯃꯒꯁꯨ ꯄꯥꯡꯒꯗꯕꯅꯤ꯫ ꯈꯨꯟꯖꯥ ꯃꯤꯌꯥꯝ ꯂꯥꯟ ꯆꯦꯜꯂꯛꯄꯁꯤꯡꯒ ꯂꯣꯏꯅꯗꯨꯅ ꯑꯩꯒꯤ ꯆꯥꯎꯔꯕ ꯁꯨꯃꯥꯡ ꯊꯤꯂꯣꯡ ꯑꯁꯤꯗ ꯄꯨꯟꯅ ꯐꯝꯒꯗꯕꯅꯤ꯫ ꯃꯗꯨꯗ ꯋꯥꯔꯦꯞ ꯑꯃꯁꯨ ꯂꯧꯅꯒꯅꯤ꯫ ꯂꯥꯟ ꯆꯦꯜꯂꯛꯂꯤꯕꯁꯤꯡ ꯑꯁꯤꯒꯤ ꯂꯩꯅꯅꯕ ꯌꯨꯝ ꯀꯩ, ꯏꯪꯈꯣꯜ ꯁꯝꯕꯜ ꯑꯩꯅ ꯄꯨꯔꯦꯜ ꯈꯨꯜ ꯑꯁꯤꯗ ꯃꯇꯤꯛ ꯆꯥꯅ ꯄꯤꯒꯅꯤ꯫ ꯑꯩꯒꯤ ꯄꯨꯔꯦꯜ ꯈꯨꯜ ꯆꯥꯎꯏꯅ ꯂꯥꯟ ꯆꯦꯜꯂꯛꯂꯤꯕꯁꯤꯡ ꯑꯁꯤ ꯄꯨꯟꯅ ꯂꯩꯃꯤꯟꯅꯕꯗ ꯇꯒꯣꯝ ꯇꯒꯣꯝ ꯏꯪꯈꯣꯜ ꯁꯝꯕꯜ ꯆꯥꯎꯅ ꯆꯥꯎꯅꯕꯨ ꯊꯨꯡꯅꯅꯕꯨ ꯂꯩꯒꯅꯤ꯫ ꯂꯝꯂꯦꯟ ꯂꯃꯥꯡ ꯀꯌꯥ ꯑꯁꯤ ꯈꯨꯜ ꯑꯁꯤꯒꯤ ꯑꯀꯣꯏꯕꯗ ꯂꯩꯔꯤꯕꯁꯤ꯫ ꯍꯥ ꯍꯥ, ꯌꯧꯔꯣ, ꯌꯧꯔꯣ꯫ ꯃꯈꯣꯏ ꯑꯉꯝ ꯑꯊꯧꯁꯤꯡ ꯑꯗꯨ ꯃꯅꯤꯗ ꯄꯨꯅꯦꯝꯖꯔꯝꯂꯒ ꯂꯣꯏꯅꯃꯛ ꯊꯣꯡꯒꯥꯜ ꯑꯗꯣꯝꯗ ꯊꯣꯛꯈ꯭ꯔꯦ꯫ ꯆꯤꯡꯁꯥꯡ ꯂꯥꯟꯉꯝꯕꯤꯒꯤ ꯃꯑꯣꯡꯗꯨ ꯎꯕꯗ ꯃꯅꯤꯅ, "ꯅꯤꯄꯦ, ꯀꯔꯤ ꯇꯧꯔꯕꯒꯦꯅꯦ? ꯂꯥꯡꯇꯛꯅ ꯃꯥꯏꯊꯣꯡ ꯄꯨꯅ ꯊꯣꯛꯈ꯭ꯔꯤꯕ ꯑꯉꯝ ꯑꯊꯧꯁꯤꯡ ꯑꯁꯤꯗ ꯃꯤꯠꯌꯦꯡꯁꯤꯡꯅ ꯌꯦꯡꯂꯒ ꯂꯩꯔꯤꯕꯗꯨꯕꯨ?" "ꯅꯤꯄꯥ, ꯑꯗꯨꯒꯤ ꯅꯠꯇꯦ꯫ ꯑꯩꯅ ꯌꯥꯝꯅ ꯄꯥꯈꯠꯆꯕ ꯑꯃꯗꯤ꯫" "ꯍꯥ, ꯅꯪꯅ ꯄꯥꯈꯠꯂꯤꯕꯗꯨ ꯑꯇꯩ ꯀꯔꯤꯁꯨ ꯑꯣꯏꯔꯝꯂꯣꯏ꯫ ꯑꯩꯅ ꯂꯣꯛꯇꯥꯛ ꯏꯃꯥꯒꯤ ꯐꯖꯕ ꯄꯨꯝꯅꯃꯛ ꯑꯗꯣ ꯅꯪꯒꯤ ꯅꯐꯝꯗ ꯌꯦꯡꯍꯟꯒꯅꯤ ꯍꯥꯏꯗꯅ ꯍꯥꯏꯈꯤꯕꯗꯣ ꯃꯗꯨꯒꯤ ꯅꯠꯇ꯭ꯔꯣ? ꯀꯨꯏꯔꯔꯣꯏꯗꯅ ꯈꯣꯡꯆꯠ ꯑꯗꯣ ꯆꯠꯂꯒꯗꯕꯅꯤ꯫ ꯑꯗꯨꯕꯨ ꯇꯧꯕꯇꯕꯨ ꯍꯧꯖꯤꯛ ꯍꯧꯖꯤꯛꯇꯤ ꯂꯥꯟꯆꯦꯜꯂꯛꯂꯤꯕꯁꯤꯡ ꯑꯁꯤꯒꯤ ꯅꯦꯅꯥ ꯇꯥꯕ ꯑꯃꯗꯤ ꯈꯪꯗꯣꯛꯈꯤꯁꯤ꯫ ꯅꯪꯁꯨ ꯅꯁꯥꯗꯨ ꯋꯥꯔꯤꯅꯤ꯫ ꯉꯁꯥꯏ ꯃꯈꯩ ꯑꯩꯅ ꯂꯥꯟꯃꯤ ꯈꯟꯕ, ꯂꯥꯟꯃꯤ ꯅꯧꯅ ꯋꯥꯁꯛ ꯄꯔꯩ ꯆꯦꯜꯍꯟꯕ ꯆꯠꯄꯗ ꯑꯩꯒꯤ ꯇꯨꯡ ꯀꯣꯏꯏꯟ ꯏꯟꯅꯗꯨꯅ ꯂꯥꯛꯄꯅꯤ꯫ ꯆꯠꯂꯣ, ꯆꯠꯂꯣ꯫ ꯅꯅꯥꯏꯔꯣꯏꯁꯤꯡꯅ ꯊꯧꯒꯜ ꯇꯧꯅ ꯄꯣꯊꯥꯖꯔꯨꯔꯣ꯫ ꯑꯩꯁꯨ ꯉꯥꯏꯍꯥꯛ ꯃꯤꯀꯞ ꯑꯃꯠꯇ ꯑꯣꯏꯔꯕꯁꯨ ꯇꯨꯝꯂꯨꯒꯦ꯫ ꯉꯁꯤꯗꯤ ꯋꯥꯕꯅ ꯂꯣꯏꯔꯦ" ꯍꯥꯏꯅ ꯅꯨꯡꯊꯤꯜ ꯅꯨꯃꯤꯗꯥꯡ ꯋꯥꯏꯔꯝꯒꯤ ꯄꯨꯡ 3ꯒ ꯇꯥꯁꯤꯜꯂꯛꯄ ꯃꯇꯝ ꯑꯗꯨꯗ ꯃꯅꯤꯁꯨ ꯃꯥꯒꯤ ꯂꯣꯏꯅꯕꯤꯁꯨ ꯄꯣꯊꯥꯕ ꯆꯪꯈ꯭ꯔꯦ꯫ ꯑꯗꯨꯕꯨ ꯑꯉꯛꯄ ꯑꯀꯤꯕꯒꯤ ꯃꯁꯛ ꯈꯔ ꯇꯥꯝꯅꯔꯕꯁꯨ ꯈꯨꯟ ꯊꯪꯅꯕ ꯍꯥꯏꯕꯗꯨꯗꯤ ꯑꯣꯏꯔꯤꯕꯅꯤ꯫ ꯄꯨꯀꯥꯎ ꯈꯣꯜ ꯈꯨꯂꯥꯛꯄ ꯈꯨꯂꯥꯛꯄꯒꯤ ꯁꯪꯒꯥꯏ ꯑꯗꯨꯈꯛ ꯃꯁꯤ ꯂꯦꯡꯗ꯭ꯔꯕꯁꯨ ꯑꯇꯣꯞꯄ ꯃꯐꯝꯁꯤꯡꯗꯨꯗꯤ ꯎꯠ ꯋꯥꯏ ꯄꯨꯡꯑꯣꯟ ꯑꯣꯟꯈ꯭ꯔꯦ꯫ ꯃꯩꯈꯨ ꯀꯔꯤ ꯀꯔꯤ ꯇꯧꯔꯒꯗꯤ ꯂꯩꯔꯤ, ꯃꯩꯅ ꯇꯨꯝꯅ ꯆꯥꯛꯈꯤꯕꯒꯤ ꯂꯣꯏꯅ ꯇꯦꯝꯈꯥꯏꯔꯕꯒꯨꯝꯕꯅꯤ꯫ ꯃꯥꯒꯤ ꯍꯤꯡꯆꯥ ꯌꯥꯏꯇꯝꯕꯒꯤ ꯊꯋꯥꯏ ꯃꯤꯔꯦꯜ ꯑꯗꯣ ꯊꯥꯗꯣꯛꯂꯦ ꯍꯥꯏꯔꯒ ꯑꯔꯣꯡꯂꯥ ꯑꯁꯤꯅ ꯃꯈꯧ ꯄꯣꯡꯅ ꯃꯍꯥꯛꯅ ꯑꯁꯣꯝꯅꯕꯨ ꯂꯥꯎ ꯈꯣꯡꯂꯤ꯫ ꯆꯥꯎꯔꯕ ꯄꯨꯀꯥꯎ ꯈꯨꯜ, ꯌꯨꯝ ꯑꯃꯠꯇ ꯂꯩꯇ꯭ꯔꯕ, ꯌꯨꯝ ꯇꯠꯂꯕ, ꯈꯨꯟꯇꯥꯛ ꯂꯥꯟꯁꯤꯔꯕꯁꯤꯗ ꯑꯩꯅ ꯃꯐꯝ ꯆꯞ ꯆꯥꯔꯕ ꯄꯨꯀꯥꯎ ꯈꯨꯜ ꯑꯁꯤꯗ ꯑꯃꯝꯕ ꯇꯥꯏꯕꯪꯄꯥꯜꯒꯤ ꯑꯩꯒꯤ ꯅꯥꯏꯔꯣꯏꯁꯤꯡ ꯑꯃꯗꯤ ꯑꯊꯧꯕ ꯈꯣꯌꯨꯝꯁꯤꯡ ꯄꯨꯝꯅꯃꯛ ꯀꯧꯔꯒ ꯑꯃꯝꯕ ꯇꯥꯏꯕꯪꯄꯥꯜ ꯑꯗꯣ ꯑꯩꯒꯤ ꯄꯨꯀꯥꯎ ꯈꯨꯜ ꯑꯁꯤꯗ ꯈꯨꯟꯗꯥꯍꯟꯗꯨꯅ ꯂꯩꯃꯤꯟꯅꯔꯒꯅꯤ꯫ ꯐꯠꯇꯒꯦꯗꯅ ꯑꯔꯣꯡꯂꯥ ꯑꯩꯅ ꯐꯠꯂꯛꯇ꯭ꯔꯕꯗꯤ ꯑꯩꯉꯣꯟꯗꯒꯤ ꯍꯦꯟꯕꯁꯨ ꯂꯩꯔꯣꯏ꯫ ꯑꯩꯕꯨ ꯂꯧꯅꯝ ꯂꯥꯡ ꯇꯧꯗꯨꯅ ꯄꯨꯀꯥꯎ ꯈꯨꯂꯥꯛꯄꯤ ꯅꯍꯥꯛꯅ ꯑꯩꯕꯨ ꯍꯥꯟꯅꯒꯤ ꯄꯨꯟꯁꯤ ꯃꯔꯦꯜꯗ ꯆꯤꯡꯁꯤꯟꯈꯤꯕꯅꯤ꯫ ꯏꯃꯥ ꯄꯣꯛꯄꯗꯒꯤ ꯂꯣꯏꯅꯔꯛꯄ ꯑꯩꯒꯤ ꯏꯇꯤꯛ ꯏꯌꯥꯏꯁꯤ ꯑꯁꯤꯃꯛ ꯂꯣꯏꯅꯅ ꯄꯨꯟꯁꯤ ꯆꯨꯞꯄ ꯑꯩ ꯂꯩꯒꯅꯤ꯫ ꯀꯩꯗꯧꯅꯨꯡꯗ ꯑꯩꯅ ꯊꯥꯗꯣꯛꯂꯔꯣꯏ ꯍꯥꯏꯅ ꯍꯥ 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 ꯍꯥꯏꯗꯨꯅ ꯅꯣꯛꯂꯤ꯫ ꯃꯍꯥꯛꯅ ꯅꯣꯛꯄꯒꯤ ꯂꯥꯎꯕꯒꯤ ꯈꯣꯟꯖꯦꯜ ꯑꯃꯗꯤ ꯃꯍꯥꯛꯀꯤ ꯃꯅꯥꯔꯣ ꯍꯤꯡꯆꯥꯕ ꯍꯤꯡꯆꯥꯕꯒꯤ ꯊꯋꯥꯏ ꯃꯤꯔꯦꯜ ꯑꯗꯨꯒꯤ ꯁꯞꯇ꯭ꯔꯁꯤꯡ ꯑꯗꯨ ꯑꯔꯣꯠꯄ ꯀꯥꯗꯨꯗ ꯂꯩꯔꯤꯕ ꯈꯨꯂꯥꯛꯄ ꯈꯨꯂꯥꯛꯄꯤꯁꯨ ꯇꯥꯔꯤꯕ ꯌꯣꯠꯆꯩ ꯑꯅꯤꯗꯨ ꯄꯥꯏꯔꯒ ꯃꯈꯣꯏ ꯇꯧꯏ꯫ ꯑꯍꯩꯕ ꯅꯨꯡꯒ ꯑꯣꯏꯕꯅꯤ꯫ ꯃꯈꯣꯏꯅ ꯍꯦꯛ ꯇꯧꯕꯗ ꯇꯔꯥꯏꯅꯗꯤ ꯆꯪꯗꯦ꯫ ꯃꯈꯨꯠꯀꯥꯗꯣ ꯌꯣꯠ ꯑꯗꯨ ꯄꯥꯏꯔꯒ ꯃꯨꯛꯄꯒꯤ ꯉꯥꯛꯁꯪ ꯉꯥꯛꯁꯪ ꯉꯥꯡꯅꯕ ꯈꯧꯒꯠꯄ꯫ ꯈꯨꯂꯥꯛꯄꯤꯗꯨꯅ, "ꯅꯤꯄꯥ, ꯊꯧꯗꯣꯡ ꯉꯥꯏꯍꯥꯛ ꯂꯦꯞꯈꯤꯁꯤ ꯀꯩꯗꯧꯔꯕꯒꯦ? ꯈꯨꯂꯥꯛꯄꯤꯁꯤꯅ ꯑꯩꯈꯣꯏꯒꯤ ꯁꯅꯥ ꯁꯪꯒꯥꯏ ꯑꯁꯤꯗ ꯆꯪꯂꯛꯄ ꯃꯇꯝꯗꯗꯤ ꯑꯩꯈꯣꯏꯅ ꯂꯩꯅꯨꯡ ꯑꯁꯤ ꯇꯧꯗꯕꯤꯗ ꯄꯣꯊꯥꯔꯒ ꯂꯩꯁꯤ꯫ ꯃꯍꯥꯛꯅ ꯁꯅꯥ ꯁꯪꯒꯥꯏꯁꯤꯗꯒꯤ ꯊꯣꯛꯈꯤꯕ ꯃꯇꯝꯗ ꯇꯧꯁꯤ꯫ ꯅꯠꯇ꯭ꯔꯕꯗꯤ ꯀꯔꯤꯒꯨꯝꯕ ꯁꯥꯃꯤꯜ ꯂꯩꯕꯥꯛ ꯅꯤꯛꯄꯒꯤ ꯈꯣꯟꯖꯦꯜ ꯇꯥꯈꯤꯕ ꯇꯥꯔꯕꯗꯤ ꯃꯍꯥꯛꯅ ꯇꯔꯥꯏꯅ ꯈꯣꯡꯒꯨꯜ ꯂꯤꯔꯛꯄꯁꯨ ꯉꯝꯒꯅꯤ꯫ ꯌꯦꯡꯉꯨ ꯅꯤꯄꯥ, ꯑꯩꯈꯣꯏ ꯑꯅꯤꯕꯨ ꯊꯋꯥꯏ ꯍꯤꯡꯅ ꯊꯝꯕꯤꯔꯤꯕꯁꯤ ꯃꯁꯤꯒꯤ ꯊꯥꯔꯕ ꯄꯥꯛꯂꯕ ꯌꯣꯠꯊꯥ ꯊꯣꯡ ꯑꯁꯤꯅꯤ꯫ ꯊꯣꯡ ꯑꯁꯤ ꯍꯦꯛ ꯌꯥꯎꯔꯝꯗ꯭ꯔꯕꯗꯤ ꯑꯩꯈꯣꯏ ꯑꯅꯤ ꯈꯨꯗꯛꯇ ꯏꯁꯥꯒ ꯉꯛꯀ ꯇꯣꯉꯥꯟ ꯇꯣꯉꯥꯟ ꯇꯥꯅ ꯁꯤꯔꯒꯗꯕꯅꯤ꯫" "ꯅꯤꯄꯤꯌꯥ, ꯀꯔꯤꯁꯨ ꯄꯥꯈꯠꯀꯅꯨꯗ꯫ ꯃꯅꯨꯡ ꯑꯁꯤꯗ ꯑꯩꯈꯣꯏꯅ ꯀꯟꯅ ꯂꯥꯎ ꯈꯣꯡꯂꯕꯁꯨ ꯃꯄꯥꯜ ꯑꯁꯣꯝꯗꯗꯤ ꯀꯔꯤꯃꯠꯇ ꯇꯥꯔꯣꯏꯅꯤ꯫ ꯂꯩꯕꯥꯛ ꯇꯧꯕꯒꯤ ꯁꯃꯤꯜ ꯐꯪꯂꯣꯏꯅꯤ ꯅꯨꯄꯤ꯫ ꯑꯩꯈꯣꯏꯅ ꯁꯤꯗ ꯗꯝ ꯗꯝ ꯊꯥꯗꯨꯅ ꯇꯧꯔꯤꯕ, ꯊꯥꯔꯤꯕ, ꯂꯥꯎꯔꯤꯕꯁꯤꯡ ꯑꯁꯤ ꯀꯗꯥꯏꯋꯥꯏꯗ ꯇꯥꯒꯅꯤ ꯍꯥꯏꯕꯗꯣ ꯅꯪꯉꯣꯟꯗ ꯍꯥꯏꯒꯦ ꯇꯧ꯫ ꯌꯦꯡꯉꯨ, ꯃꯉꯥꯜꯅ ꯂꯤꯠꯁꯤꯟꯗꯨꯅ ꯆꯪꯂꯤꯕ ꯀꯣꯛꯇꯣꯜ ꯑꯁꯤꯗ ꯃꯈꯨꯜ ꯑꯃ ꯆꯥꯎꯅ ꯂꯩꯕꯁꯤ꯫ ꯃꯁꯤꯒꯤ ꯃꯈꯣꯜꯁꯦ ꯐꯅ ꯁꯥꯡꯅ ꯎꯇꯣꯡ ꯑꯃꯒꯨꯝ ꯂꯩꯕ꯫ ꯋꯥꯡꯂꯕ ꯅꯣꯡꯃꯗꯣꯜ ꯄꯛꯅ ꯋꯥꯡꯂꯕ ꯑꯩꯒꯤ ꯁꯅꯥ ꯁꯪꯒꯥꯏ ꯑꯁꯤꯒꯤ ꯃꯇꯣꯜꯗ ꯃꯩꯈꯨ ꯊꯣꯛꯐꯝꯒꯨꯝ ꯎꯗꯣꯡ ꯑꯁꯤ ꯍꯥꯞꯄꯅꯤ꯫ ꯃꯃꯥꯡꯒꯤ ꯃꯇꯝꯗ ꯂꯩꯔꯝꯕ ꯈꯨꯂꯥꯛꯄ ꯈꯨꯂꯥꯛꯄꯤꯗꯨꯅ ꯑꯩꯁꯨ ꯃꯨꯟꯅ ꯈꯪꯏ꯫ ꯎꯗꯣꯡ ꯑꯁꯤꯗꯅꯤ ꯑꯩꯈꯣꯏꯅ ꯍꯣꯟꯗꯣꯛꯈꯤꯕ ꯅꯤꯡꯁꯥ ꯁꯣꯔ ꯊꯣꯛꯇꯨꯅ ꯑꯁꯦꯡꯕ ꯅꯨꯡꯁꯤꯠ ꯆꯪꯉꯛꯂꯤꯕ꯫ ꯑꯗꯨꯅ ꯎꯗꯣꯡ ꯑꯁꯤꯒꯤ ꯃꯇꯣꯜ ꯑꯁꯤꯗ ꯈꯛꯇ ꯑꯩꯈꯣꯏꯅ ꯉꯥꯡꯅ ꯂꯥꯎꯅꯔꯤꯕ ꯇꯧꯕꯒꯤ ꯁꯥꯃꯤꯜ ꯈꯣꯟꯖꯦꯜ ꯇꯥꯔꯤ꯫ ꯃꯁꯤꯗꯕꯨ ꯀꯅꯥꯅ ꯈꯪꯂꯨꯒꯗꯕꯅꯣ? ꯍꯥ, ꯃꯈꯥ ꯇꯥꯅ ꯇꯧꯊꯁꯤ꯫ ꯃꯇꯝ ꯊꯦꯡꯍꯜꯂꯣꯏꯁꯤ, ꯄꯟꯊꯔꯣꯏꯁꯤ ꯅꯨꯄꯤ꯫ ꯍꯩ ꯌꯥ, ꯍꯩ ꯌꯥ ꯍꯥꯏꯗꯨꯅ ꯌꯣꯠ ꯃꯆꯦꯜ ꯇꯨꯝꯕꯗꯨ ꯄꯥꯏꯔꯒ ꯃꯍꯥꯛ ꯅꯨꯡ ꯑꯗꯨ ꯈ꯭ꯔꯛ ꯈ꯭ꯔꯛ ꯏꯟꯁꯤꯟꯅ ꯇꯧꯔꯤꯕ꯫ ꯅꯨꯃꯤꯠꯁꯤꯒꯤ ꯌꯥꯆꯪꯂꯛꯄ ꯃꯇꯝ, ꯄꯨꯡ 4ꯒ ꯇꯥꯁꯤꯜꯂꯛꯄ, ꯄꯨꯡ 4:30ꯒ ꯇꯥꯔꯛꯄ, ꯄꯨꯡ 4:30, 5ꯒ ꯇꯥꯔꯛꯄ, ꯃꯝꯂꯤ ꯃꯝꯂꯤꯕ ꯃꯇꯝ ꯑꯗꯨ ꯌꯧꯁꯤꯜꯂꯛꯂꯦ꯫ ꯃꯇꯝ ꯑꯁꯤꯗ ꯇꯥꯃꯤꯌꯥꯊꯦꯜ ꯈꯨꯜ ꯑꯗꯨꯗ ꯑꯃꯥꯏꯕ ꯇꯣꯂꯦꯟ ꯑꯗꯨ ꯅꯨꯡꯁꯥ ꯊꯤꯔꯤ꯫ ꯉꯁꯤꯅ ꯑꯃꯨꯛ ꯀꯔꯝꯕ ꯇꯥꯏꯕꯪ ꯃꯤꯒꯤ ꯊꯋꯥꯏꯕꯨ ꯂꯧꯈꯤꯒꯗꯧꯔꯤꯕ꯭ꯔꯥ ꯍꯥꯏꯗꯨꯅ ꯇꯥꯏꯕꯪ ꯃꯤꯑꯣꯏꯕ ꯑꯣꯏꯅ ꯄꯣꯛꯂꯨꯕꯅꯤꯅ ꯐꯅ ꯀꯜꯂꯕꯁꯨ ꯃꯍꯥꯛꯅ ꯉꯝꯗꯕ ꯂꯩꯇ꯭ꯔꯕꯁꯨ ꯃꯍꯥꯛꯀꯤ ꯑꯁꯣꯟꯕ ꯑꯃꯗꯤ ꯂꯩꯐꯝ ꯊꯣꯛꯏ꯫ ꯑꯁꯣꯟꯕꯗꯨꯅꯤ ꯑꯃꯥꯏꯕ ꯇꯣꯂꯦꯟꯒꯤꯗꯤ ꯌꯥꯏꯇꯝꯕ꯫ ꯃꯍꯥꯛ ꯈꯨꯗꯨꯝ ꯆꯟꯅꯕ ꯄꯣꯠꯁꯛ ꯑꯃꯗꯤ ꯑꯣꯏꯔꯤ꯫ ꯑꯁꯣꯟꯕꯁꯤꯕꯨ ꯂꯩꯇ꯭ꯔꯕꯗꯤ ꯇꯣꯂꯦꯟꯕꯨ ꯀꯅꯥꯅ ꯂꯝꯕꯥꯅꯕ ꯉꯝꯒꯗꯕ? ꯇꯣꯂꯦꯟ ꯋꯥꯈꯜ ꯃꯣꯟ ꯃꯣꯟ ꯈꯟꯕ ꯌꯥꯕ ꯈꯜ꯫ ꯁꯒꯣꯜꯁꯤ ꯅꯨꯃꯤꯠ ꯑꯁꯤꯕꯨ ꯉꯥꯏꯅ ꯃꯇꯝꯒꯤ ꯀꯥꯡꯂꯣꯟ ꯐꯥꯛꯄꯗꯤ ꯃꯍꯥꯛ ꯁꯨꯡꯁꯣꯏ ꯁꯣꯏꯗꯅ ꯐꯥꯛꯂꯒꯅꯤ꯫ ꯃꯇꯝꯒꯤ ꯀꯥꯡꯂꯣꯟ ꯐꯥꯛꯂꯕꯁꯨ ꯃꯍꯥꯛꯅ ꯌꯥꯏꯇꯝꯕꯁꯤꯕꯨ ꯃꯥꯏꯊꯤꯕ ꯄꯤꯕ ꯉꯝꯕ ꯄꯣꯠꯁꯛ ꯑꯗꯨꯗꯤ ꯐꯪꯒꯅꯤ ꯍꯥꯏꯕꯁꯤ ꯊꯥꯖꯕ ꯅꯠꯇꯦ꯫ ꯑꯗꯨꯅ ꯃꯍꯥꯛꯅ ꯀꯔꯤ ꯄꯥꯝꯕꯩ ꯇꯧꯁꯤꯒꯦ ꯍꯥꯏꯗꯨꯅ ꯈꯟꯕ ꯌꯥꯕ ꯈꯜꯂꯕ ꯇꯨꯡꯗ ꯋꯥꯈꯜ ꯑꯃꯈꯛ ꯂꯥꯛꯂꯤ꯫ ꯑꯁꯨꯝꯅ ꯑꯁꯤꯕ ꯑꯃꯒꯨꯝ, ꯃꯤꯀꯤ ꯊꯤ ꯃꯤꯇꯝꯕꯥꯜ ꯑꯃꯒꯨꯝ ꯏꯃꯨꯡꯁꯤꯗ ꯂꯣꯠꯅ ꯍꯥꯟꯅ ꯋꯥꯈꯜ ꯆꯌꯣꯝ ꯁꯥꯅ ꯂꯩꯒꯗꯕꯒꯤ ꯁꯔꯨꯛꯄꯨꯗꯤ, ꯁꯤꯔꯕꯁꯨ ꯁꯤ, ꯂꯥꯏꯅꯤꯡꯊꯧꯒꯤ ꯃꯤꯆꯩ ꯐꯪꯂꯕꯁꯨ ꯐꯪ, ꯏꯕꯨꯙꯧ ꯊꯥꯡꯖꯤꯡꯒꯤ ꯃꯀꯥꯏꯗ ꯆꯠꯇꯨꯅ ꯑꯩꯕꯨ ꯑꯃꯨꯛꯇꯪ ꯍꯥꯏꯖꯔꯨꯕꯅ ꯐꯒꯗ꯭ꯔꯅꯤ? ꯍꯌꯦꯡ ꯅꯨꯃꯤꯠ ꯅꯨꯃꯤꯠꯁꯤꯅ, ꯅꯨꯃꯤꯠꯅ ꯇꯔꯪ ꯇꯔꯪ ꯊꯣꯔꯛꯄ ꯃꯇꯝꯗꯨꯗ ꯏꯕꯨꯙꯧ ꯊꯥꯡꯖꯤꯡꯒꯤ ꯈꯨꯕꯝ ꯂꯩꯔꯤꯕ ꯆꯤꯡ ꯃꯥꯏꯀꯩꯕꯨ ꯄꯥꯡꯂꯛꯈꯤ꯫ ꯍꯌꯨꯝ ꯁꯤꯗꯕ ꯂꯥꯏꯅꯤꯡꯊꯧ ꯁꯅꯥꯃꯍꯤ, ꯅꯅꯥꯏ ꯑꯣꯏꯔꯤꯕ ꯇꯣꯜꯂꯕ ꯑꯩꯕꯨ ꯅꯍꯥꯛꯅ ꯉꯥꯛꯄꯤ ꯁꯦꯟꯕꯤꯗꯨꯅ ꯑꯁꯣꯏ ꯑꯉꯥꯝ ꯌꯥꯎꯍꯟꯕꯤꯒꯅꯨꯀꯣ꯫ ꯅꯅꯥꯏ ꯑꯩꯒꯤꯗꯤ ꯄꯥꯝꯕꯩ ꯂꯩꯖꯗꯦ, ꯂꯥꯏꯅꯤꯡꯊꯧ ꯅꯍꯥꯛ ꯅꯠꯆꯗꯅ꯫ ꯀꯤꯔꯕ ꯃꯇꯝꯗ, ꯇꯣꯜꯂꯕ ꯃꯇꯝꯗ ꯂꯥꯏꯅꯤꯡꯊꯧ ꯅꯍꯥꯛꯅꯕꯨ ꯑꯩꯕꯨ ꯆꯤꯡꯈꯠꯄꯤꯈꯤꯕꯅꯤ, ꯑꯀꯤꯕꯕꯨ ꯀꯣꯛꯍꯟꯕꯤꯈꯤꯕꯅꯤ, ꯄꯨꯝꯅꯃꯛꯄꯨꯁꯨ ꯑꯩꯅ ꯉꯝꯍꯟꯕꯤꯈꯤꯕꯅꯤ꯫ ꯂꯥꯏꯅꯤꯡꯊꯧ ꯅꯍꯥꯛꯅ ꯅꯥꯎꯀꯣꯟ ꯊꯧꯒꯣꯟꯗꯨꯅ ꯂꯩꯕꯤꯔꯤꯕ ꯑꯩꯒꯤ ꯏꯆꯥ ꯑꯃꯗꯤ ꯑꯩꯒꯤ ꯂꯣꯏꯅꯕꯤꯁꯤꯕꯨ ꯀꯔꯝꯕ ꯈꯣꯌꯨꯝꯅ ꯁꯣꯛꯄ ꯉꯝꯒꯗꯕꯅꯣ? ꯃꯈꯣꯏ ꯑꯅꯤꯕꯨꯁꯨ ꯂꯥꯏꯅꯤꯡꯊꯧ ꯅꯍꯥꯛꯅ ꯁꯦꯟꯅꯕꯤꯌꯨꯀꯣ, ꯅꯊꯥꯅꯨꯡꯗ ꯀꯣꯟꯁꯤꯟꯗꯨꯅ ꯊꯝꯕꯤꯌꯨꯀꯣ ꯂꯥꯏꯅꯤꯡꯊꯧ꯫ ꯑꯁꯤ ꯍꯥꯏꯔꯒ ꯑꯃꯥꯏꯕ ꯇꯣꯂꯦꯟꯗꯣ ꯃꯍꯥꯛ ꯃꯊꯃꯣꯏꯅꯨꯡ ꯑꯗꯨꯗ ꯅꯤꯡꯖꯔꯤꯕ ꯃꯇꯝ ꯑꯁꯤꯗ ꯃꯆꯥ ꯃꯌꯣꯝꯕꯤꯗꯣ ꯐꯠ ꯂꯥꯎꯅ ꯐꯥꯎꯖꯔꯛꯏ꯫ ꯇꯣꯂꯦꯟ ꯃꯔꯦꯡꯄꯥꯟꯗꯨꯗ ꯄꯥꯏꯔꯒ, "ꯕꯥꯕꯥ!" ꯇꯣꯂꯦꯟ ꯈꯪꯕꯣꯏ ꯀꯩꯕꯣꯏ, "ꯍꯥ? ꯃꯌꯣꯝꯕꯤꯌꯥ? ꯀꯩꯗꯧꯔꯦ ꯏꯄꯥꯒꯤ ꯏꯕꯦꯝꯃ?" "ꯕꯥꯕꯥ, ꯕꯥꯕꯥ ꯉꯁꯥꯏ ꯀꯗꯥꯏꯗ ꯆꯠꯂꯨꯕ? ꯍꯥꯏꯌꯨ, ꯍꯥꯏꯌꯨ꯫ ꯉꯔꯥꯡꯗꯒꯤ ꯀꯔꯤꯁꯨ ꯍꯥꯏꯔꯝꯗꯅ ꯆꯠꯈꯤꯕ? ꯑꯩꯕꯨ ꯅꯨꯡꯁꯤꯗ꯭ꯔꯕꯣ, ꯕꯥꯕꯥ?" "ꯏꯄꯥꯒꯤ ꯏꯕꯦꯝꯃ꯫ ꯏꯄꯥꯔꯣ? ꯋꯥꯈꯜꯁꯤ ꯅꯨꯡꯁꯨꯛ ꯅꯨꯡꯖꯥꯅ ꯌꯨꯝ ꯑꯁꯤꯗ ꯐꯨꯝꯕꯪꯅꯔꯒ ꯑꯗꯨꯃꯛ ꯂꯩꯕꯗꯨ ꯅꯨꯡꯉꯥꯏꯇꯦ ꯍꯥꯏꯗꯅ ꯀꯣꯏꯊꯣꯛꯂꯨꯕꯅꯤꯗꯅ꯫" "ꯏꯁ, ꯕꯥꯕꯥꯒꯤꯁꯦ ꯄꯥꯈꯪꯒꯨꯝꯅ ꯀꯣꯏꯊꯣꯛꯂꯨꯏ ꯀꯥꯏꯗꯅ ꯀꯗꯥꯏꯗꯕꯨ ꯀꯣꯏꯔꯤꯕꯅꯣ ꯕꯥꯕꯥ? ꯎꯃꯪ ꯋꯥꯃꯪ ꯅꯠꯇꯅ ꯇꯥꯏꯕꯪ ꯃꯤꯑꯣꯏꯕ ꯇꯥꯕ ꯈꯨꯜꯁꯨ ꯑꯩꯈꯣꯏ ꯄꯔꯦꯡ ꯑꯁ꯭ꯋꯥꯏꯁꯤꯗꯗꯤ ꯂꯩꯁꯨ ꯂꯩꯇꯦ꯫" "ꯍꯥꯏ ꯏꯄꯥꯒꯤ ꯏꯕꯦꯝꯃ, ꯆꯤꯡꯅꯨꯡ ꯃꯥꯅꯨꯡ ꯑꯁꯤꯗ ꯈꯛ ꯇꯥꯏꯕꯪ ꯃꯤꯑꯣꯏꯕ ꯇꯥꯕ ꯈꯨꯜ ꯂꯩꯇꯕꯒꯤ ꯋꯥꯅꯤ꯫ ꯆꯥꯎꯔꯕ ꯍꯤꯡꯆꯥꯕ ꯑꯅꯤ ꯑꯗꯨꯅ ꯇꯨꯝꯅ ꯇꯥꯛꯅ ꯍꯥꯠꯈꯤꯕꯒꯤ ꯋꯥꯅꯤ꯫ ꯑꯁꯣꯝꯗ ꯇꯝꯄꯥꯛ ꯂꯝꯗꯗꯤ ꯇꯥꯏꯕꯪ ꯃꯤꯑꯣꯏꯕ ꯇꯥꯕ ꯈꯨꯜ ꯀꯌꯥꯁꯨ ꯂꯩꯔꯤꯅꯤ꯫ ꯆꯤꯡꯌꯥꯒꯤ then, ꯆꯤꯡꯌꯥꯒꯤ ꯇꯝꯄꯥꯛꯇ ꯇꯥꯕ ꯈꯨꯜꯗꯤ ꯈꯔꯗꯤ ꯀꯧꯔꯦꯍꯦ ꯏꯕꯦꯝꯃ꯫" ꯃꯄꯥ ꯃꯆꯥꯗꯣ ꯋꯥꯔꯤ ꯀꯌꯥ ꯁꯥꯟꯅꯔꯒ ꯅꯣꯛꯂꯤ꯫ ꯃꯌꯣꯝꯕꯤꯅ, "ꯑꯗꯨꯗꯤ ꯄꯥꯕ, ꯐꯖ ꯐꯖꯔꯕ ꯂꯩꯔꯥꯡ ꯀꯌꯥ ꯁꯥꯠꯄ ꯂꯩꯀꯣꯜꯒꯗꯤ ꯊꯦꯡꯅꯔꯛꯇꯕ꯭ꯔꯥ?" "ꯀꯔꯤꯒꯤꯗꯤ ꯊꯦꯡꯅꯔꯣꯏꯅꯦ ꯏꯄꯥꯒꯤ ꯏꯕꯦꯝꯃ꯫ ꯍꯩꯅꯝ ꯂꯩꯅꯝ ꯁꯨꯔꯕ ꯍꯩꯀꯣꯜ ꯂꯩꯀꯣꯜ ꯀꯌꯥꯁꯨ ꯊꯦꯡꯅꯩ꯫ ꯑꯁ, ꯎꯃꯪꯗꯅ ꯄ꯭ꯔꯤꯛ ꯄ꯭ꯔꯤꯛ ꯁꯧꯔꯤꯕ ꯁꯥꯃꯨ ꯂꯝꯆꯥꯄꯤ ꯈꯛꯅ ꯑꯩꯕꯨ ꯎꯕꯗ ꯃꯅꯥꯇꯣꯟ ꯑꯗꯨ ꯐ꯭ꯔꯦ ꯐ꯭ꯔꯦ ꯍꯥꯏ ꯃꯈꯩ ꯑꯦ ꯈꯣꯡꯅ ꯆꯦꯟꯁꯤꯜꯂꯛꯈꯤꯕꯁꯨ ꯀꯌꯥꯅꯤ꯫" "ꯑꯗꯨꯗꯤ ꯄꯥꯕ, ꯑꯩꯒꯤ ꯁꯥꯃꯨ ꯃꯆꯥ ꯑꯃꯇꯪ ꯄꯨꯔꯛꯎꯗꯅ꯫" "ꯍꯦ ꯍꯦ ꯍꯦ, ꯃꯗꯨ ꯌꯥꯗꯦꯀꯣ꯫ ꯍꯧꯖꯤꯛ ꯈꯨꯜ ꯑꯁꯤꯗ ꯊꯋꯥꯏ ꯆꯪꯕ ꯁꯥ ꯉꯥ ꯄꯨꯔꯛꯄ ꯌꯥꯗꯦ꯫ ꯅꯣꯡꯉꯥꯜꯂꯛꯄꯗ ꯕꯣꯝ ꯇꯣꯔꯒ ꯁꯤꯔꯒ ꯂꯩꯔꯝꯒꯗꯧꯔꯤꯕꯅꯤ꯫" "ꯏꯁ, ꯄꯥꯕ ꯅꯪꯁꯤꯃ ꯏꯃꯨꯡꯗ ꯊꯝꯂꯒ ꯑꯩꯒ ꯇꯨꯝꯃꯤꯟꯅꯔꯒ ꯂꯣꯏꯔꯦ꯫" "ꯑꯦ, ꯁꯥꯃꯨꯗꯨꯒ ꯅꯪꯒ ꯀꯌꯥꯝ ꯀꯨꯏꯅ ꯂꯩꯃꯤꯟꯅꯕ ꯌꯥꯒꯗꯧꯔꯤꯕ? ꯑꯁꯨꯝ ꯑꯁꯨꯝ ꯆꯥꯎꯈꯠꯂꯛꯀꯅꯤ꯫ ꯑꯩꯈꯣꯏꯒꯤ ꯌꯨꯝ ꯑꯁꯤꯗꯒꯤ ꯍꯦꯟꯅ ꯋꯥꯡ ꯆꯥꯎꯈꯠꯂꯛꯀꯅꯤ꯫ ꯑꯗꯨꯒꯤ ꯁꯔꯨꯛꯄꯨꯗꯤꯅꯤ ꯏꯄꯥꯒꯤ ꯏꯕꯦꯝꯃ꯫ ꯆꯠꯂꯣ, ꯆꯠꯂꯣ, ꯅꯃꯥꯅ ꯇꯧꯔꯤꯕ ꯊꯕꯛ ꯏꯪꯈꯥꯡꯁꯤꯡꯗꯣ ꯌꯥꯎꯁꯤꯜꯂꯨꯔꯣ꯫" "ꯇꯜꯂꯤꯁꯣ ꯄꯥꯕ, ꯏꯃꯥ ꯃꯊꯟꯇ ꯉꯁꯤꯗꯤ ꯇꯧꯖꯔꯁꯤꯅꯤ, ꯑꯩꯁꯨ ꯋꯥꯔꯦ꯫ ꯑꯗꯨ ꯄꯥꯕ, ꯀꯔꯝꯕ ꯃꯈꯜꯒꯤ ꯁꯥꯃꯨꯅꯣ ꯄꯥꯕꯅ ꯊꯦꯡꯅꯔꯛꯂꯤꯕꯗꯨꯕꯨ?" "ꯁꯥꯃꯨ ꯃꯌꯥ ꯊꯤꯜꯒꯗꯤ ꯆꯥꯎꯅ ꯁꯥꯡꯅ ꯄꯥꯜꯂꯤ꯫ ꯍꯦꯛ ꯌꯦꯡꯕꯗ ꯐꯖꯈ꯭ꯔꯖꯥꯠ꯫ ꯆꯤꯡꯃꯥꯏꯗ ꯍꯧꯔꯤꯕ ꯂꯐꯨ ꯄꯥꯝꯗꯨꯗꯒꯤ ꯃꯅꯥꯇꯣꯟ ꯑꯗꯨꯅ ꯆꯤꯡꯊ ꯆꯤꯡꯊꯗꯅ ꯍꯦꯛꯑꯒꯕꯨ ꯆꯥꯔꯤꯕꯅꯤꯅꯦ꯫" ꯃꯄꯥ ꯃꯆꯥꯅ ꯑꯁꯨꯝꯅ ꯋꯥꯔꯤ ꯇꯧꯔꯤꯉꯩ, ꯀꯔꯤꯒꯨꯝꯕ ꯁꯒꯣꯜꯅ ꯍꯧꯅ ꯍꯧꯅ ꯈꯣꯡꯕꯒꯤ ꯃꯈꯣꯜ ꯑꯃꯈꯛ ꯇꯥꯅ ꯇꯥꯏ꯫ ꯃꯈꯣꯜ ꯑꯗꯨ ꯃꯌꯣꯝꯕꯤꯁꯨ ꯇꯥꯔꯣꯏ꯫ ꯋꯥ ꯉꯥꯡꯂꯝꯃꯒ ꯑꯗꯨ ꯆꯞ ꯂꯦꯞꯂꯒ, "ꯄꯥꯕ" ꯍꯥꯏꯅ ꯃꯄꯥꯒꯤ ꯃꯅꯥꯛꯇ ꯀꯤꯊꯤ ꯀꯤꯔꯨꯝ ꯂꯩꯔꯦ꯫ ꯇꯣꯂꯦꯟ, "ꯌꯥꯀꯥꯏꯔꯛꯂꯦꯗꯅ꯫ ꯏꯄꯥꯒꯤ ꯏꯕꯦꯝꯃ, ꯆꯠꯂꯣ, ꯅꯃꯥꯒ ꯆꯥꯛꯈꯨꯝꯗ ꯂꯩꯃꯤꯟꯅꯔꯨꯔꯣ, ꯆꯠꯂꯣ꯫" "ꯄꯥꯕ, ꯆꯥꯛꯈꯨꯝꯗ ꯆꯪꯕ ꯀꯤꯔꯦꯗ꯫" "ꯀꯔꯤꯁꯨ ꯇꯧꯔꯣꯏ꯫ ꯆꯥꯛꯈꯨꯝ ꯑꯁꯤ ꯌꯥꯝꯅ ꯆꯦꯛꯁꯤꯟꯅ ꯃꯄꯥꯡꯒꯜ ꯀꯟꯅ ꯁꯥꯈ꯭ꯔꯕꯅꯤ꯫ ꯁꯣ, ꯁꯣ, ꯁꯣ꯫" ꯃꯆꯥꯅꯨꯄꯤ ꯃꯌꯣꯝꯕꯤꯗꯣ ꯃꯃꯥꯒꯤ ꯃꯅꯥꯛꯇ ꯆꯦꯟꯁꯤꯟꯈ꯭ꯔꯦ꯫ ꯇꯣꯂꯦꯟ, "ꯑꯁ, ꯀꯝꯗꯧꯒꯗꯧꯔꯤꯕ? ꯈꯨꯜ ꯑꯁꯤꯗ ꯂꯩꯔꯤꯕ ꯃꯈꯣꯏꯁꯤꯡ ꯑꯁꯤꯗꯤ ꯑꯩꯈꯣꯏ ꯃꯩꯇꯩꯒꯨꯝꯅ ꯏꯃꯨꯡꯗ ꯂꯥꯏꯅꯤꯡꯊꯧ ꯁꯅꯥꯃꯍꯤ ꯃꯍꯥꯛ ꯏꯔꯥꯠ ꯊꯧꯅꯤꯗꯨꯅ ꯂꯥꯠꯄꯁꯨ ꯅꯠꯇꯦ꯫ ꯑꯗꯨꯅ ꯇꯔꯥꯏꯅ ꯏꯃꯨꯡꯗ ꯆꯪꯂꯒ ꯇꯥꯏꯕꯪ ꯃꯤꯑꯣꯏꯕꯁꯤꯡ ꯍꯥꯠꯂꯛꯂꯕꯅꯤ꯫ ꯀꯔꯝ ꯇꯧꯒꯅꯤ? ꯑꯩꯒꯤ ꯍꯦꯛ ꯁꯥꯃꯨ ꯃꯌꯨꯡ ꯌꯥꯔꯨꯕ ꯃꯇꯝꯗ ꯌꯥꯏ ꯇꯝꯕꯗꯨꯒꯤ ꯊꯥꯡ ꯁꯥꯡ ꯑꯗꯨꯗ ꯑꯩꯅ ꯍꯦꯛ ꯃꯤꯠ ꯆꯥꯟꯅꯔꯨꯕ ꯃꯇꯝꯗ ꯑꯩꯉꯣꯟꯗ ꯁꯣꯛꯂꯛꯀꯅꯤ꯫ ꯑꯃꯗꯤ ꯃꯥꯒꯤ ꯅꯨꯡꯒꯤ ꯃꯤꯇꯝ ꯑꯣꯜꯍꯟꯗꯨꯅ ꯊꯝꯈꯤꯕ ꯁꯒꯣꯜ ꯑꯗꯨꯒꯤ ꯃꯤꯠꯌꯦꯡ ꯑꯗꯨ ꯑꯩꯒ ꯃꯤꯠ ꯆꯥꯟꯅꯔꯨꯕꯁꯨ ꯌꯥꯔꯣꯏ꯫ ꯀꯔꯤꯅꯣ ꯇꯧꯒꯗꯕꯁꯤꯕꯣ? ꯋꯥꯔꯕꯁꯨ ꯋꯥꯅ, ꯈꯨꯗꯣꯡꯊꯤꯕ ꯇꯥꯔꯕꯁꯨ ꯇꯥꯕꯅ, ꯍꯌꯦꯡꯒꯤ ꯃꯇꯝ ꯐꯥꯎꯕꯗꯤ ꯉꯥꯏꯔꯒ ꯏꯕꯨꯙꯧ ꯊꯥꯡꯖꯤꯡꯒꯤ ꯃꯥꯏꯀꯩꯔꯣꯝꯗ ꯆꯠꯂꯒ ꯑꯩꯅ ꯀꯔꯤꯒꯨꯝꯕ ꯈꯔꯗꯤ ꯅꯤꯖꯕ ꯌꯥꯕ꯭ꯔꯥ ꯍꯥꯏꯕꯗꯨ ꯌꯦꯡꯉꯨꯈꯤꯒꯦ꯫ ꯑꯁꯨꯝꯅ ꯑꯃꯥꯏꯕ ꯇꯣꯂꯦꯟꯁꯨ ꯌꯥꯏꯇꯝꯕꯒꯤ ꯁꯒꯣꯜꯒꯤ ꯃꯈꯣꯜ ꯑꯗꯨ ꯇꯥꯕꯗ ꯌꯥꯝꯅ ꯍꯩꯅꯗꯗꯨꯅ ꯃꯍꯥꯛ ꯑꯗꯨ ꯃꯅꯥꯀꯣꯡ ꯑꯗꯨ ꯃꯦꯟꯁꯤꯟꯅ ꯃꯍꯥꯛ ꯇꯨꯃꯤꯟꯅ ꯇꯥꯁꯤꯜꯂꯒ ꯂꯩ꯫ ꯅꯨꯃꯤꯗꯥꯡꯒꯤ ꯃꯇꯝꯅꯤ, ꯄꯨꯡ 6ꯀ ꯇꯥꯁꯤꯜꯂꯛ꯫ ꯁꯣꯝꯗꯅ ꯆꯤꯡꯁꯥꯡ ꯄꯔꯦꯡ ꯄꯔꯦꯡ ꯂꯩꯔꯤꯕꯗꯨꯒꯤ ꯃꯔꯛꯇ ꯆꯤꯡꯗꯨꯝ ꯃꯆꯥ ꯄꯨꯀꯛ ꯑꯣꯏꯅ ꯂꯩꯔꯤꯕ, ꯂꯩꯀ꯭ꯔꯛ ꯑꯣꯏꯅ ꯃꯩ ꯆꯠꯂꯒ ꯁꯅꯥꯒꯤ ꯃꯆꯨ ꯐꯨꯗꯣꯛꯅ ꯇꯅꯟ ꯑꯃꯗꯤ ꯎꯔꯥ ꯀꯌꯥꯅ ꯑꯍꯤꯡꯒꯤ ꯃꯇꯝ ꯑꯁꯤꯗ ꯂꯩ ꯆꯠꯂꯛꯂꯤꯕꯗꯨꯒꯤ ꯃꯇꯥꯏ ꯃꯇꯥꯏꯗ ꯍꯧꯔꯤꯕ ꯂꯩꯔꯥꯡ ꯀꯌꯥ ꯑꯗꯨꯗ ꯇꯣꯡꯗꯨꯅ ꯄꯥꯏꯗꯨꯅ ꯁꯥꯟꯅꯖꯔꯤꯕ ꯂꯥꯏꯉꯝꯕ ꯅꯟꯗꯨꯅ ꯊꯝꯈꯤꯕ ꯆꯤꯡꯗꯨꯝ ꯃꯆꯥ ꯑꯗꯨ꯫ ꯃꯇꯝ ꯑꯁꯤꯗ ꯅꯣꯡꯆꯨꯞꯂꯣꯝꯗꯒꯤ ꯆꯤꯡꯗꯨꯝ ꯑꯁꯤꯅ ꯂꯩꯔꯤꯕ ꯃꯅꯤꯡ ꯑꯁꯣꯝꯗꯒꯤ ꯈꯨꯟꯖꯥ ꯈꯔ ꯃꯄꯤ ꯆꯗꯨꯝ ꯆꯗꯨꯝ ꯇꯥꯅ ꯏꯈꯦꯡ ꯅꯥꯏꯃꯨ ꯇꯥꯅ ꯆꯦꯟꯅꯔꯛꯂꯝꯃꯤ꯫ ꯂꯥꯛꯂꯤꯕ ꯈꯨꯟꯖꯥꯁꯤꯡ ꯑꯁꯤ ꯇꯁꯦꯡꯅ ꯍꯥꯏꯔꯕꯗ ꯍꯤꯡꯁꯥ ꯌꯥꯏꯇꯝꯕꯅ ꯃꯈꯣꯏꯒꯤ ꯈꯨꯜ ꯄꯨꯝꯅꯃꯛ ꯃꯥꯡꯍꯟ ꯇꯥꯛꯍꯟꯗꯨꯅ ꯃꯈꯣꯏꯕꯨ ꯍꯥꯠꯂꯒꯦ ꯍꯥꯏꯗꯨꯅ ꯇꯥꯟꯅꯔꯛꯄꯗ ꯃꯊ꯭ꯋꯥꯏ ꯈꯨꯕꯥꯛꯇ ꯍꯥꯞꯇꯨꯅ ꯍꯤꯡꯍꯧꯔꯕ ꯈꯨꯟꯖꯥ ꯈꯔ ꯌꯥꯝꯗꯤ ꯑꯁꯨꯛꯀꯤ ꯃꯇꯤꯛ ꯌꯥꯝ, ꯃꯈꯣꯏ 200-300ꯃꯨꯛꯀꯤ ꯆꯥꯡ꯫ ꯑꯉꯥꯡ ꯃꯆꯥ ꯀꯌꯥꯁꯨ ꯄꯣꯔꯒ ꯏꯈꯦꯡ ꯅꯥꯏꯃꯨ ꯇꯥꯅ ꯃꯉꯥꯜ ꯐꯪꯂꯤꯕ ꯃꯥꯏꯀꯩ ꯑꯁꯣꯝꯗ ꯃꯈꯣꯏ ꯆꯦꯜꯂꯛꯄ ꯆꯤꯡꯅꯨꯡ ꯃꯅꯨꯡ ꯀꯌꯥ ꯐꯥꯎꯔꯒ ꯃꯈꯣꯏꯒꯤ ꯈꯨꯜ ꯑꯗꯨꯗꯤ ꯍꯤꯡꯁꯥ ꯌꯥꯏꯇꯝꯕ ꯑꯅꯤ ꯑꯗꯨꯅ ꯅꯦꯠꯈꯥꯏꯗꯨꯅ ꯄꯨꯡꯄꯥꯛꯄ ꯄꯨꯡꯃꯥꯡ ꯃꯥꯡꯍꯧꯔꯕꯅꯤ꯫ ꯃꯉꯥꯜ ꯐꯪꯂꯤꯕ ꯆꯤꯡꯗꯨꯝ ꯃꯆꯥ ꯑꯁꯤꯒꯤ ꯃꯅꯥꯛ ꯌꯧꯔꯛꯄꯗ ꯃꯈꯣꯏꯁꯤꯡ ꯑꯗꯨ ꯉꯛꯇꯅ ꯊꯦꯡꯈ꯭ꯔꯦ꯫ ꯆꯤꯡꯃꯥꯡ ꯑꯗꯨꯗ ꯃꯈꯣꯏ ꯄꯨꯂꯞ ꯑꯗꯨ ꯌꯧꯔꯔꯦ꯫ ꯃꯃꯥꯏꯗꯣ ꯆꯤꯡ ꯑꯗꯨꯗ ꯌꯦꯡꯈꯠꯅ ꯃꯄꯤ ꯆꯗꯨꯝ ꯇꯥꯅ ꯃꯈꯨꯠ ꯑꯅꯤ ꯂꯣꯟꯅꯗꯨꯅ ꯍꯥꯏꯔꯤ, ꯂꯥꯎꯔꯤ꯫ ꯆꯤꯡ ꯑꯁꯤꯕꯨ ꯁꯦꯝꯕꯤꯕ ꯃꯄꯨ ꯃꯍꯥꯛꯅ ꯃꯈꯣꯏꯒꯤꯗꯃꯛꯇ ꯄꯤꯕꯤꯔꯛꯂꯕꯅꯤ ꯍꯥꯏꯅ꯫ ꯃꯊꯃꯣꯏ ꯑꯁꯤ ꯈꯔ ꯂꯨꯝꯖꯕꯒꯨꯝ ꯇꯧꯏ꯫ ꯆꯤꯡ ꯑꯁꯤꯒꯤ ꯃꯅꯥꯛꯇ ꯃꯔꯣꯝ ꯊꯨꯞꯅ ꯂꯩꯕ ꯇꯥꯔꯕꯗꯤ ꯍꯤꯡꯆꯥꯕꯁꯤꯡ ꯑꯁꯤꯅꯁꯨ ꯆꯪꯕ ꯉꯝꯂꯣꯏ ꯍꯥꯏꯅ ꯈꯟꯕꯒꯤ ꯃꯑꯣꯡ ꯑꯃꯁꯨ ꯇꯧꯏ꯫ ꯃꯈꯣꯏꯁꯤꯡ ꯑꯗꯨ ꯌꯥꯝꯅ ꯄꯥꯈꯠꯅ ꯃꯁꯦꯜꯗ ꯋꯥ ꯑꯃꯕꯨ ꯍꯥꯏꯅꯗ ꯏꯪꯒꯤꯠ ꯏꯔꯥꯡ ꯇꯧꯅꯔꯒ ꯆꯤꯡ ꯑꯗꯨꯒꯤ ꯆꯤꯡꯈꯣꯡ ꯇꯝꯅ ꯆꯪꯁꯤꯟꯅꯔꯛꯂꯤ꯫ ꯑꯗꯨꯒ ꯄꯨꯂꯞ ꯇꯥꯁꯤꯜꯂꯒ ꯉꯁꯤꯗꯤ ꯂꯩꯔꯅꯤ꯫ ꯇꯁꯦꯡꯅ ꯍꯥꯏꯔꯕꯗ ꯃꯈꯣꯏ ꯀꯥꯡꯂꯨꯞ ꯑꯁꯤꯗꯤ ꯃꯔꯣꯜ ꯑꯃꯠꯇ ꯐꯥꯎꯅꯗꯦ, ꯃꯈꯨꯠꯅ ꯈꯛ ꯏꯪꯒꯤꯠ ꯇꯧꯅꯔꯒ ꯈꯪꯅꯕ ꯀꯥꯡꯂꯨꯞ ꯑꯃꯁꯨ ꯑꯣꯏꯔꯤꯕꯅꯤ꯫ ꯇꯥꯏꯕꯪ ꯃꯤꯑꯣꯏꯕ ꯑꯃ ꯑꯣꯏꯕꯒꯤ ꯂꯣꯜꯂꯤ ꯂꯣꯟꯕ ꯍꯥꯏꯕ ꯉꯝꯗꯕ, ꯁꯨꯞꯅꯇꯪꯒꯤ ꯏꯪꯒꯤꯠ ꯈꯛꯇꯗ ꯈꯪꯅꯕ, ꯑꯗꯨꯒ ꯎꯃꯪꯗ ꯂꯩꯕ ꯌꯣꯡꯒꯨꯝꯅ ꯃꯆꯤꯟꯗ ꯎ ꯑꯥ ꯎ ꯑꯥ ꯂꯥꯎꯅꯔꯒ ꯈꯪꯅꯕ ꯑꯗꯨꯒꯨꯝꯂꯕ ꯀꯥꯡꯂꯨꯞ ꯑꯃ ꯃꯈꯣꯏ ꯂꯥꯛꯂꯤꯕꯁꯤ꯫ ꯃꯈꯣꯏꯒꯤ ꯐꯤꯖꯣꯜꯁꯨ ꯑꯉꯛꯄꯅꯤ꯫ ꯑꯍꯤꯡꯕꯗꯒꯤ ꯉꯥꯛꯊꯣꯛꯅꯕꯒꯤꯗꯃꯛꯇ ꯀꯩꯒꯤ ꯃꯇꯨ, ꯁꯖꯤꯒꯤ ꯃꯇꯨ ꯀꯌꯥ ꯀꯨꯞꯅ ꯁꯦꯠꯂꯤ꯫ ꯑꯀꯤꯕꯒꯤ ꯃꯥꯏꯊꯣꯡ ꯄꯨꯅ ꯃꯈꯣꯏꯁꯤꯡꯅ ꯋꯥꯅ ꯂꯝꯁꯥꯡ ꯑꯁꯤ ꯅꯨꯃꯤꯠ ꯅꯤꯅꯤ ꯍꯨꯝꯅꯤ ꯑꯁꯤ ꯍꯤꯡꯆꯥꯕꯅ ꯂꯤꯈꯨꯜ ꯂꯤꯔꯛ ꯇꯥꯟꯅꯔꯛꯄꯗꯒꯤ ꯅꯥꯊꯩ ꯅꯥꯊꯩꯗꯨꯅ ꯂꯥꯛꯄꯅ ꯆꯤꯡ ꯑꯁꯤ ꯌꯥꯎꯔꯛꯈꯤꯕꯅꯤ꯫ ꯅꯨꯃꯤꯗꯥꯡ ꯑꯁꯤꯗ ꯆꯤꯡꯈꯣꯡ ꯑꯁꯤꯗ ꯉꯥꯊ ꯉꯥꯊꯗꯨꯅ ꯃꯈꯣꯏ ꯈ꯭ꯔꯣꯛ ꯈ꯭ꯔꯣꯛ ꯅꯥꯀꯣꯛꯂꯒ ꯇꯨꯝꯂꯝꯃꯤ꯫ ꯂꯥꯏꯉꯝꯒꯤ ꯊꯋꯥꯏꯅꯤ ꯁꯥꯐꯣꯡꯂꯤꯕ ꯆꯤꯡ ꯑꯁꯤꯗꯅꯤ ꯃꯈꯣꯏꯅ ꯂꯩꯔꯤꯕ꯫ ꯃꯈꯣꯏꯒꯤꯗꯤ ꯆꯤꯡ ꯑꯁꯤ ꯃꯄꯨ ꯃꯍꯥꯛꯃꯛꯅꯤ ꯍꯥꯏꯗꯅ ꯅꯤꯡꯖꯈ꯭ꯔꯕ ꯑꯣꯏ꯫ ꯉꯁꯤꯒꯤ ꯃꯤꯀꯨꯞꯁꯤꯗꯒꯤ ꯑꯁꯣꯝꯗꯅ ꯑꯃꯨꯛ ꯀꯝꯗꯧꯔꯤ? ꯅꯨꯃꯤꯗꯥꯡꯒꯤ ꯊꯦꯡꯖꯤꯜꯂꯛꯂꯕ ꯃꯇꯝ꯫ ꯊꯦꯡꯖꯤꯜꯂꯛꯂꯕ ꯃꯇꯝ ꯑꯁꯤꯗ ꯃꯆꯥ ꯃꯄꯨꯔꯣꯏꯕ ꯀꯥꯏꯅ ꯃꯩꯆꯥꯛꯅ ꯉꯥꯎꯔꯝꯃꯤ꯫ ꯍꯦꯟꯗꯦꯟꯒꯤ ꯃꯃꯥꯗꯣ ꯃꯍꯥꯛ ꯃꯁꯥ ꯃꯔꯨ ꯏꯐ ꯐꯕ ꯃꯈꯩ ꯉꯔꯥꯡ ꯅꯨꯃꯤꯗꯥꯡ ꯃꯄꯨꯔꯣꯏꯕ ꯑꯃꯗꯤ ꯃꯆꯥꯒꯤ ꯈꯣꯟꯖꯦꯜ ꯑꯣꯟꯅ ꯀꯧꯔꯛꯈꯤꯕꯗꯣ ꯉꯁꯤ ꯅꯨꯃꯤꯗꯥꯡꯒꯤ ꯃꯇꯝ ꯑꯁꯤꯗ ꯅꯤꯡꯁꯤꯡ ꯃꯌꯥ ꯀꯥꯗꯨꯗ ꯊꯔꯣ ꯃꯔꯣ ꯑꯣꯜꯂꯒ ꯃꯈꯣꯜ ꯊꯣꯛꯍꯟꯗꯕꯤ ꯍꯤꯛꯅ ꯍꯤꯛꯅ ꯀꯞ꯫ ꯃꯆꯥꯅꯨꯄꯤꯗꯨꯅ ꯑꯃꯨꯛ ꯊꯦꯝꯃꯤ꯫ "ꯏꯃꯥ, ꯑꯁ, ꯑꯩꯈꯣꯏ ꯏꯃꯥꯒꯤ ꯋꯥꯈꯜ ꯍꯦꯟꯅ ꯅꯨꯡꯉꯥꯏꯇꯕ ꯌꯥꯗꯕꯗꯣ ꯍꯧꯔꯛꯂꯦꯗꯅ ꯇꯧꯔꯤꯕꯁꯤꯗꯤ꯫ ꯀꯨꯏꯗꯤ ꯀꯨꯏꯔꯕꯅꯤ ꯍꯧꯈꯤꯗꯕ꯫ ꯄꯥꯕꯅ ꯍꯦꯛ ꯍꯦꯛ ꯍꯤꯗꯥꯛ ꯇꯥꯜꯂꯒ ꯍꯤꯗꯥꯛ ꯑꯗꯨ ꯁꯨꯒꯥꯏꯔꯒ ꯄꯤꯊꯛꯄꯗꯒꯤ ꯍꯧꯈꯤꯗꯕ ꯀꯨꯏꯔꯕꯅꯤ꯫ ꯉꯁꯤ ꯑꯃꯨꯛ ꯍꯧꯔꯛꯂꯕꯣꯏ꯫ ꯍꯤꯗꯥꯛꯁꯨ ꯂꯩꯔꯝꯃꯔꯣꯏꯅꯤ꯫ ꯀꯗꯥꯏꯋꯥꯏꯗꯒꯤ ꯍꯤꯗꯥꯛ ꯑꯗꯨꯕꯨ ꯂꯧꯔꯨꯒꯗꯕꯅꯣ ꯅꯨꯃꯤꯗꯥꯡꯁꯤꯗ? ꯑꯩꯕꯨ ꯏꯃꯥꯁꯤꯕꯨ꯫ ꯏꯃꯥ, ꯏꯃꯥ, ꯏꯃꯥꯅ ꯃꯈꯣꯜ ꯊꯣꯛꯅ ꯀꯞꯂꯛꯂꯕꯗꯤ, ꯀꯞꯅ ꯂꯥꯎꯅ ꯊꯣꯛꯂꯕꯗꯤ ꯏꯃꯥ ꯏꯆꯥ ꯉꯁꯤ ꯑꯍꯤꯡꯁꯤꯗ ꯄꯨꯟꯅ ꯁꯤꯕ ꯇꯥꯔꯦ꯫ ꯉꯥꯏꯍꯥꯛ ꯂꯩꯔꯕꯗꯤ ꯃꯍꯥꯛꯀꯤ ꯍꯧꯅꯕꯤ ꯎꯔꯥꯎ ꯊꯔꯥꯎꯗꯨꯅ ꯂꯥꯎ ꯈꯣꯡꯅ ꯀꯞꯄ ꯍꯧꯔꯛꯂꯒꯅꯤ꯫ ꯀꯝꯗꯧꯁꯤꯒꯦ? ꯐꯥꯝꯅ ꯁꯦꯠꯂꯝꯕ ꯈꯨꯗꯩꯁꯤ ꯃꯁꯤ ꯐꯤꯕꯨꯜ ꯇꯥꯔꯦ ꯍꯥꯏꯔꯒ ꯁꯥꯔꯩ ꯁꯥꯅ ꯏꯃꯥꯁꯤ ꯐꯤꯕꯨꯜ ꯅꯝꯂꯛ, "ꯏꯃꯥ!" ꯍꯥꯏꯅ ꯃꯆꯥꯅꯨꯄꯤ ꯂꯩꯁꯥ ꯃꯆꯥꯗ ꯄꯥꯝꯕꯩ ꯂꯩꯔꯛꯇꯕꯗꯒꯤ ꯃꯄꯥꯅ ꯁꯦꯠꯂꯝꯕ ꯈꯨꯗꯩ ꯑꯗꯣ, ꯈꯨꯗꯩ ꯃꯇꯦꯛ ꯑꯗꯣ ꯂꯩꯁꯤꯅ ꯐꯤꯕꯨꯜ ꯅꯝꯂꯒ ꯃꯃꯥꯒꯤ ꯃꯈꯅꯥꯎꯗꯨꯗ ꯅꯝꯁꯤꯟꯈ꯭ꯔꯦ꯫ ꯂꯥꯎ ꯈꯣꯡꯅ ꯀꯞꯂꯛꯇꯅꯕꯒꯤꯗꯃꯛꯇ, ꯁꯣꯔ ꯐꯨꯟꯗꯅꯕꯒꯤꯗꯃꯛꯇ ꯃꯍꯥꯛꯅꯁꯨ ꯌꯥꯝꯅ ꯀꯟꯅꯗꯤ ꯅꯝꯁꯤꯟꯗꯦ꯫ ꯍꯥꯏꯕꯒ ꯇꯧꯕꯒ "ꯎꯝ, ꯎꯝ" ꯍꯥꯏꯅ ꯐꯤꯕꯨꯜ ꯑꯗꯨꯅ ꯅꯝꯕꯅ ꯃꯈꯣꯜ ꯀꯟꯅ ꯊꯣꯛꯄꯗꯤ ꯉꯝꯗ ꯁꯪ ꯁꯪꯉꯒ ꯊꯔꯣ ꯃꯔꯣ ꯑꯣꯜꯂꯤ꯫ ꯃꯆꯥꯅꯨꯄꯤꯗꯨꯅ ꯃꯃꯥ ꯑꯁꯤꯕꯨ ꯐꯥꯅꯕꯒꯤꯗꯃꯛꯇ ꯍꯣꯠꯅꯔꯤ꯫ ꯇꯁꯦꯡꯅ ꯍꯥꯏꯕꯗ ꯃꯍꯥꯛꯀꯤ ꯃꯃꯥ ꯑꯁꯤꯅ ꯇꯧꯔꯤꯕꯁꯤ ꯁꯥꯔꯩ ꯍꯧꯕꯒꯨꯝꯅ ꯋꯥꯈꯜ ꯌꯥꯝꯅ ꯀꯟꯅ ꯍꯦꯛ ꯅꯨꯡꯉꯥꯏꯔꯛꯇ꯭ꯔꯕꯗꯤ ꯑꯁꯨꯝꯅ ꯍꯦꯛꯇ ꯇꯧꯕ꯫ ꯃꯃꯥꯡꯒꯤ ꯃꯇꯝꯗ ꯃꯄꯥ ꯑꯗꯨꯅ ꯂꯩꯔꯤꯉꯩ ꯃꯈꯣꯏꯒꯤ ꯏꯪꯈꯣꯜ ꯃꯅꯤꯡꯒꯤ ꯆꯤꯊꯦꯛ ꯑꯁꯤꯗ ꯄꯥꯝꯕꯤ ꯑꯃꯈꯛ ꯊꯥꯕꯅꯤ꯫ ꯄꯥꯝꯕꯤ ꯑꯗꯨ ꯇꯥꯜꯂ ꯇꯥꯜꯂꯒ ꯁꯤꯡ ꯌꯥꯏꯉꯪꯒꯨꯝꯕ ꯃꯔꯨ ꯑꯗꯨ ꯈꯣꯟꯗ ꯁꯨꯒꯥꯏꯔꯦ ꯍꯥꯏꯔꯒ ꯊꯨꯝ ꯈꯔ ꯊꯥꯗꯔꯒ ꯃꯃꯥ ꯑꯁꯤꯗ ꯍꯦꯛ ꯄꯤꯊꯛꯄꯅꯤ꯫ ꯑꯗꯨꯕꯨ ꯃꯄꯥ ꯑꯗꯨꯅ ꯍꯦꯛ ꯂꯥꯛꯈꯤꯗꯕꯗꯒꯤ ꯍꯤꯗꯥꯛ ꯑꯗꯨꯁꯨ ꯂꯣꯏ꯫ ꯅꯨꯄꯤꯖꯥ ꯑꯣꯏ ꯃꯍꯥꯛꯅ ꯏꯪꯈꯣꯜ ꯆꯤꯊꯦꯛ ꯑꯗꯨꯗꯁꯨ ꯆꯪꯕ ꯀꯤꯕꯗꯒꯤ ꯃꯃꯥꯒꯤ ꯍꯤꯗꯥꯛ ꯑꯁꯤ ꯁꯦꯝꯈꯤꯗꯕꯅꯤ꯫ ꯑꯁꯨꯝ ꯃꯃꯥ ꯃꯆꯥꯗꯨꯅ ꯀꯟꯅ ꯃꯨꯛꯅ ꯂꯩꯅꯔꯤꯉꯩ ꯃꯤꯀꯨꯞ ꯑꯁꯤꯗ ꯃꯄꯥꯜ ꯑꯁꯣꯝꯗꯒꯤ ꯑꯃꯥꯏꯕ ꯇꯣꯂꯦꯟꯒꯤ ꯈꯣꯟꯖꯦꯜ ꯆꯞ ꯃꯥꯟꯅꯅ, "ꯊꯣꯡ ꯍꯥꯡꯉꯣ! ꯊꯣꯡ ꯍꯥꯡꯉꯣ! ꯅꯈꯣꯏꯒꯤ ꯑꯋꯥꯕꯗꯣ ꯑꯩꯅ ꯈꯪꯉꯤ꯫ ꯊꯣꯡ ꯍꯥꯡꯉꯣ!" ꯍꯥꯏꯅ ꯂꯥꯎꯔꯤ꯫ ꯈꯣꯟꯖꯦꯜ ꯑꯁꯤ ꯍꯦꯛ ꯇꯥꯕꯗ ꯍꯤꯗꯥꯛ ꯉꯥꯎꯔꯒ ꯍꯥꯏꯔꯛꯄꯒꯨꯝꯅꯁꯨ ꯃꯥꯜꯂꯤ꯫ ꯅꯨꯄꯤ ꯃꯆꯥ ꯑꯗꯨ ꯏꯄꯪ ꯄꯪ ꯃꯈꯩ ꯊꯣꯡ ꯍꯥꯡꯁꯤꯔꯥ ꯍꯥꯏꯗꯨꯅ ꯑꯃꯨꯛ ꯈꯜꯂꯤ꯫ ꯑꯗꯨꯕꯨ ꯉꯔꯥꯡ ꯃꯕꯨꯡ ꯑꯃꯗꯤ ꯃꯄꯥꯒꯤ ꯈꯣꯟꯖꯦꯜ ꯁꯥꯅ ꯃꯈꯣꯏꯗ ꯃꯤꯡꯒꯧ ꯊꯥꯒꯧꯗꯨꯅ ꯊꯣꯡ ꯍꯥꯡꯅꯕꯒꯤꯗꯃꯛꯇ ꯆꯥꯀ꯭ꯔꯤ ꯇꯧꯔꯛꯂꯤꯕꯗꯨ ꯅꯤꯡꯁꯤꯡ꯫ ꯃꯈꯨꯠ ꯂꯥꯝꯊꯣꯛꯅ ꯄꯣꯔꯣꯟ ꯑꯗꯨ ꯍꯥꯡꯗꯣꯛꯄ ꯉꯝꯗ꯭ꯔꯦ꯫ ꯑꯩꯕꯨ ꯊꯣꯡ ꯑꯁꯤ ꯍꯥꯡꯉꯔꯣꯏꯒꯦꯗ꯫ ꯊꯪꯅꯕ ꯃꯤꯀꯨꯞꯇ, "ꯑꯩ ꯑꯃꯥꯏꯕ ꯀꯥꯔꯣꯡꯅꯤ, ꯊꯣꯡ ꯍꯥꯡꯉꯨ" ꯍꯥꯏꯗꯨꯅ ꯇꯧꯔꯤ꯫ ꯏꯁꯦꯡ ꯁꯦꯡꯅ ꯈꯪꯂꯦ ꯍꯧꯖꯤꯛꯇꯤ꯫ ꯈꯣꯟꯖꯦꯜ ꯑꯁꯤꯅ ꯑꯃꯥꯏꯕ ꯇꯣꯂꯦꯟꯒꯤ ꯈꯣꯟꯖꯦꯜ, ꯑꯗꯨꯒ ꯍꯥꯏꯔꯛꯂꯤꯕꯁꯤꯅ ꯑꯃꯥꯏꯕ ꯀꯥꯔꯣꯡ꯫ ꯅꯠꯇꯦ, ꯃꯁꯤ ꯇꯥꯏꯕꯪ ꯃꯤ ꯅꯠꯇꯦ꯫ ꯈꯣꯌꯨꯝ ꯂꯥꯏꯅ ꯂꯪꯉꯣ ꯂꯪꯗꯥꯏ ꯂꯧꯔꯒ ꯑꯩꯕꯨ ꯑꯄꯪꯕ ꯁꯤꯅ ꯊꯋꯥꯏ ꯂꯧꯒꯦ ꯍꯥꯏꯗꯨꯅ ꯍꯣꯠꯅꯔꯛꯄꯅꯤ꯫